ꯃꯌꯥꯝꯕꯨ ꯑꯍꯥꯟꯕꯃꯛꯇꯗ ꯕꯤꯁꯥꯟꯇ ꯄꯨꯈ꯭ꯔꯝꯕꯝꯅ ꯏꯀꯣꯛ ꯅꯣꯟꯅ ꯈꯨꯔꯨꯝꯖꯔꯤ꯫ ꯑꯩꯈꯣꯏꯅ ꯉꯁꯤꯗꯒꯤ ꯍꯧꯗꯨꯅ ꯆꯦꯅꯦꯜ ꯑꯁꯤꯗ ꯋꯥꯔꯤ ꯀꯌꯥ ꯂꯦꯞꯄ ꯂꯩꯇꯅ ꯊꯥꯖꯔꯛꯀꯦ ꯊꯧꯔꯥꯡꯖꯔꯤ꯫ ꯑꯗꯨꯅ ꯆꯦꯅꯦꯜ ꯑꯁꯤꯗ ꯋꯥꯔꯤ ꯇꯥꯕꯤꯔꯤꯕꯁꯤꯡꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯌꯨ ꯑꯃꯗꯤ ꯂꯥꯏꯛ ꯇꯧꯕꯤꯌꯨ꯫ ꯑꯩꯈꯣꯏꯅ ꯊꯥꯒꯠꯆꯔꯛꯄ ꯋꯥꯔꯤꯗ ꯋꯥꯍꯩ ꯋꯥꯇꯥ ꯐꯖꯗꯕ ꯌꯥꯎꯔꯒꯁꯨ ꯃꯌꯥꯝꯅ ꯉꯥꯛꯄꯤꯒꯅꯤ꯫ ꯉꯁꯤ ꯃꯌꯥꯝꯒꯤ ꯃꯐꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯁꯝꯕꯨꯕꯤ꯫ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯑꯩꯈꯣꯏꯅ ꯃꯤꯌꯥꯝꯒꯤꯗꯃꯛꯇ ꯑꯋꯥ ꯅꯨꯡꯉꯥꯏ ꯄꯣꯊꯥꯅꯕꯅꯤ ꯍꯥꯏꯗꯨꯅ ꯁꯦꯝꯒꯠ ꯁꯥꯒꯠꯇꯨꯅ ꯏꯖꯈꯤꯕꯅꯤ꯫ ꯋꯥꯔꯤ ꯑꯁꯤ ꯃꯌꯥꯝ ꯄꯨꯝꯅꯃꯛ ꯇꯥꯃꯤꯟꯅꯔꯁꯤ꯫ ꯅꯤꯡꯊꯦꯝ, ꯕꯣꯕꯤ, ꯂꯝꯉꯥꯟꯕ ꯑꯃꯗꯤ ꯃꯥꯂꯦꯝ, ꯃꯈꯣꯏ ꯃꯔꯤ ꯈꯨꯜ ꯑꯃꯠꯇꯗ ꯂꯩꯃꯤꯟꯅꯕ ꯌꯥꯝꯅ ꯂꯨꯅ ꯇꯤꯟꯅꯖꯕ ꯃꯔꯨꯞꯅꯤ꯫ ꯈꯨꯜ ꯑꯗꯨꯗ ꯂꯩꯕ ꯁ꯭ꯀꯨꯜ ꯑꯃꯗ ꯃꯈꯣꯏ ꯃꯔꯤ ꯄꯨꯟꯅ ꯇꯝꯃꯤꯟꯅꯩ꯫ ꯀ꯭ꯂꯥꯁꯁꯨ ꯆꯞ ꯃꯥꯟꯅꯩ꯫ 10ꯒꯤ ꯑꯦꯛꯖꯥꯝ ꯂꯣꯏꯕꯒꯤ ꯅꯣꯡꯉꯥꯟꯕꯗ ꯃꯈꯣꯏ ꯃꯔꯤ ꯆꯥꯛ ꯆꯥꯅꯅꯕ ꯍꯥꯏꯗꯨꯅ ꯅꯤꯡꯊꯦꯝ ꯍꯣꯏꯗ ꯄꯨꯜꯂꯤ꯫ ꯉꯥꯏꯍꯥꯛ ꯂꯩꯔꯒ ꯆꯥꯛ ꯏꯁꯤꯡ ꯊꯣꯡꯕ ꯍꯧꯔꯦ꯫ ꯆꯥꯛ ꯊꯣꯡꯕ ꯂꯣꯏꯔꯒ ꯆꯥꯛ ꯆꯥꯅꯕ ꯇꯧꯔꯤ꯫ ꯆꯥꯛ ꯆꯥꯔꯤꯉꯩꯗ ꯂꯝꯉꯥꯟꯕꯅ, "ꯃꯇꯥꯎ, ꯍꯟꯗꯛꯀꯤ ꯌꯥꯎꯁꯪꯁꯤꯕꯨ ꯀꯣꯏꯕ ꯆꯠꯂꯨꯁꯤ ꯍꯥꯏꯔꯤꯔꯣ?" ꯃꯥꯂꯦꯝꯅ, "ꯑꯁ, ꯃꯇꯥꯎ, ꯆꯠꯂꯨꯒꯨꯝꯁꯤꯗ, ꯇꯜꯂꯤ꯫" ꯅꯤꯡꯊꯦꯝꯅ, "ꯍꯣꯏꯗ, ꯆꯠꯂꯨꯒꯨꯝꯁꯤ, ꯑꯩꯁꯨ ꯇꯜꯂꯤ, ꯀꯥꯟꯅꯗꯕꯗ ꯊꯣꯛ ꯊꯥꯛ꯫" ꯕꯣꯕꯤꯅ ꯑꯃꯨꯛ ꯍꯥꯏꯔꯛꯏ, "ꯑꯗꯨꯅ ꯐꯔꯦ ꯃꯇꯥꯎ, ꯆꯠꯂꯨꯒꯨꯝꯁꯤ꯫ ꯑꯗꯣ ꯌꯥꯎꯁꯪ ꯊꯣꯛꯇ꯭ꯔꯁꯨ ꯊꯥꯕꯜ ꯆꯣꯡꯕꯗꯤ ꯆꯠꯁꯤꯍꯦ꯫" ꯂꯝꯉꯥꯟꯕꯅ, "ꯑꯦ, ꯌꯥꯏꯅꯦ ꯃꯇꯥꯎ꯫" ꯅꯤꯡꯊꯦꯝꯅ, "ꯌꯥꯅꯤ, ꯍꯟꯗꯛꯇꯤ ꯊꯥꯕꯜ ꯁꯤꯜꯂꯣꯏ ꯍꯥꯏꯕꯅꯤ, ꯉꯟꯇꯥꯅ ꯆꯣꯡꯅꯤ꯫" ꯃꯥꯂꯦꯝꯅ, "ꯑꯩꯈꯣꯏꯒꯤ ꯁꯤꯟꯗ꯭ꯔꯁꯨ ꯊꯪꯅꯕ ꯈꯨꯜꯒꯤ ꯆꯠꯂ ꯂꯣꯏꯔꯦ ꯀꯩꯅꯣ꯫" ꯅꯤꯡꯊꯦꯝꯅ, "ꯃꯗꯨꯃ ꯑꯩ ꯌꯥꯎꯖꯔꯔꯣꯏ, ꯅꯨꯃꯤꯗꯥꯡꯗ ꯆꯠꯄꯁꯦ ꯑꯩꯗꯤ ꯀꯤ, ꯂꯥꯏ ꯇꯤꯟ ꯑꯃꯨꯛ ꯊꯦꯡꯅꯗꯅ꯫" ꯂꯝꯉꯥꯟꯕꯅ, "ꯑꯁ, ꯂꯣꯏꯔꯦꯍꯦ ꯃꯇꯥꯎ ꯅꯪꯁꯨ, ꯑꯁꯨꯛ ꯆꯥꯎꯈꯠꯂ ꯃꯇꯝꯁꯤꯗꯕꯨ ꯀꯥꯏꯗꯒꯤ ꯂꯥꯏꯅꯣ?" ꯃꯥꯂꯦꯝꯅ, "ꯍꯣꯏꯅꯦ꯫" ꯕꯣꯕꯤꯅ, "ꯑꯁ, ꯃꯇꯥꯎ, ꯅꯪꯁꯤꯃ ꯅꯨꯄꯥ ꯃꯥꯟꯈꯤꯗꯔꯦꯍꯦ, ꯍꯧꯖꯤꯛꯄꯨ ꯀꯥꯏꯗꯒꯤ ꯂꯥꯏꯅꯣ? ꯅꯪꯁꯤꯃ ꯑꯣꯟꯊꯣꯛꯅ ꯀꯤꯒꯟꯈꯔꯦꯍꯦ꯫" ꯃꯈꯣꯏ ꯃꯔꯨꯞ ꯑꯍꯨꯝ ꯑꯗꯨꯅ ꯅꯤꯡꯊꯦꯝꯒꯤ ꯋꯥꯗꯨ ꯐꯥꯒꯤ ꯇꯥꯊꯣꯛꯑꯝꯃꯤ꯫ ꯅꯤꯡꯊꯦꯝꯁꯨ ꯃꯔꯨꯞ ꯑꯍꯨꯝ ꯑꯗꯨꯅ ꯑꯗꯨꯝꯅ ꯐꯥꯒꯤ ꯇꯥꯊꯣꯔꯛꯄꯗꯨꯗ ꯋꯥ ꯃꯈꯥ ꯇꯥꯈꯤꯗꯔꯦ, ꯇꯨꯃꯤꯟꯅ ꯂꯩꯈꯔꯦ꯫ ꯍꯥꯏꯅ ꯍꯥꯏꯅ ꯌꯥꯎꯁꯪ ꯑꯔꯣꯏꯕ ꯅꯨꯃꯤꯠꯅꯤ꯫ ꯅꯤꯡꯊꯦꯝ ꯍꯣꯏꯒ ꯊꯪꯅꯅ ꯂꯩꯕ ꯈꯨꯜ ꯑꯗꯨꯗ ꯊꯥꯕꯜ ꯆꯣꯡꯕ ꯆꯠꯅꯕ ꯍꯥꯏꯗꯨꯅ ꯃꯈꯣꯏ ꯃꯔꯤ ꯑꯗꯨ ꯄꯨꯟꯅ ꯊꯣꯛꯂꯛꯏ꯫ ꯃꯈꯣꯏꯒꯤ ꯈꯨꯜ ꯑꯗꯨꯗꯒꯤꯗꯤ ꯌꯥꯝꯅ ꯂꯥꯞꯅꯕꯗꯤ ꯅꯠꯇꯦ꯫ ꯃꯈꯣꯏꯁꯨ ꯊꯥꯕꯜ ꯃꯐꯝ ꯌꯧꯔꯒ ꯊꯥꯕꯜ ꯆꯣꯡꯕ ꯍꯧꯈ꯭ꯔꯦ꯫ ꯑꯁꯨꯝ ꯆꯣꯡꯕꯅ ꯊꯥꯕꯜꯗꯨꯁꯨ ꯂꯣꯏꯔꯦ꯫ ꯅꯤꯡꯊꯦꯝ ꯍꯣꯏꯁꯨ ꯌꯨꯝꯗ ꯍꯜꯂꯛꯅꯕ ꯇꯧꯔꯤ꯫ ꯃꯈꯣꯏꯅ ꯌꯨꯝꯗ ꯍꯜꯂꯛꯄ ꯃꯇꯝꯗꯨꯗꯤ ꯅꯨꯃꯤꯗꯥꯡꯒꯤ ꯄꯨꯡ 12 ꯇꯥꯒꯗꯧꯔꯦ꯫ ꯆꯤꯡꯒꯣꯜꯗꯨꯗ ꯑꯁꯨꯝ ꯂꯥꯛꯄꯅ ꯍꯧꯖꯤꯛꯇꯤ ꯃꯈꯣꯏꯒꯤ ꯈꯨꯜ ꯑꯗꯨꯁꯨ ꯌꯧꯔꯛꯀꯗꯧꯔꯦ꯫ ꯂꯝꯉꯥꯟꯕꯅ, "ꯉꯥꯏꯈꯣ ꯃꯇꯥꯎ, ꯑꯩ ꯃꯄꯥꯜ ꯊꯣꯛꯅꯤꯡꯕꯅ ꯌꯥꯗꯔꯦ, ꯁ꯭ꯋꯥꯏꯗ ꯑꯃꯨꯛꯇ ꯊꯣꯛꯈꯤꯁꯤ꯫" ꯅꯤꯡꯊꯦꯝꯅ, "ꯃꯇꯥꯎ, ꯁ꯭ꯋꯥꯏꯗꯗꯤ ꯊꯣꯛꯀꯨꯝꯁꯤ, ꯑꯁ꯭ꯋꯥꯏꯋꯥꯏꯗ ꯑꯣꯏꯅ ꯊꯣꯛꯁꯤ꯫" ꯕꯣꯕꯤ ꯅꯤꯡꯊꯦꯝꯗ ꯑꯁꯨꯝꯅ ꯍꯪꯂꯛꯏ, "ꯀꯩꯒꯤꯅꯣ ꯃꯇꯥꯎ?" ꯅꯤꯡꯊꯦꯝꯅ, "ꯃꯇꯥꯎ, ꯃꯍꯧꯁꯥꯅ ꯆꯤꯡꯒꯣꯜ ꯍꯥꯏꯕꯁꯦ ꯂꯥꯏ ꯇꯤꯟ ꯊꯣꯛꯄꯅꯤ꯫ ꯑꯗꯨꯅ ꯆꯤꯡꯒꯣꯜꯁꯦ ꯍꯦꯛ ꯂꯥꯟꯊꯣꯛꯄꯒ ꯇꯧꯁꯦꯕ꯫" ꯂꯝꯉꯥꯟꯕꯅ, "ꯑꯁ, ꯂꯣꯏꯔꯦꯍꯦ! ꯍꯧꯖꯤꯛꯄꯨ ꯀꯥꯏꯗꯒꯤ ꯂꯥꯏ ꯇꯤꯟꯅꯣ ꯃꯇꯥꯎ? ꯁꯥꯏꯟꯁꯀꯤ ꯑꯁꯨꯛ ꯌꯧꯅ ꯆꯥꯎꯈꯠꯂ ꯃꯇꯝꯁꯤꯗꯕꯨ꯫ ꯑꯩꯗꯤ ꯊꯣꯛꯂꯛꯑꯣ ꯍꯥꯏꯔꯤꯕꯅꯤꯅꯦ꯫ ꯑꯁ, ꯁꯦ ꯀꯥꯟꯅꯗꯦ꯫ ꯑꯩ ꯌꯥꯗꯔꯦ" ꯍꯥꯏꯗꯨꯅ ꯂꯝꯉꯥꯟꯕ ꯃꯄꯥꯜ ꯊꯣꯛꯂꯤ꯫ ꯕꯣꯕꯤꯒ ꯃꯥꯂꯦꯝꯒꯁꯨ ꯊꯣꯛꯏ, ꯑꯗꯨꯕꯨ ꯅꯤꯡꯊꯦꯝꯗꯤ ꯊꯣꯛꯇꯦ꯫ ꯑꯁꯦꯡꯕꯗꯤ ꯃꯈꯣꯏꯅ ꯃꯄꯥꯜ ꯊꯣꯛꯂꯤꯕ ꯃꯐꯝ ꯑꯗꯨꯗꯤ ꯂꯥꯏꯐꯝꯅꯤ꯫ ꯃꯈꯣꯏꯁꯨ ꯃꯄꯥꯜ ꯊꯣꯛꯄ ꯂꯣꯏꯔꯒ ꯆꯠꯄ ꯍꯧꯔꯛꯏ꯫ ꯑꯁꯨꯝ ꯂꯥꯛꯄꯅ ꯍꯧꯖꯤꯛꯇꯤ ꯃꯃꯥꯟꯅꯕꯁꯤꯡ ꯑꯗꯨꯁꯨ ꯃꯌꯨꯝ ꯃꯌꯨꯝꯗ ꯆꯪꯅꯍꯧꯔꯦ꯫ ꯑꯗꯨꯕꯨ ꯅꯤꯡꯊꯦꯝ ꯍꯣꯏꯒꯤ ꯌꯨꯝꯗꯤ ꯈꯔ ꯍꯥꯏꯊꯔꯒ ꯂꯩꯕꯅ ꯅꯤꯡꯊꯦꯝ ꯃꯊꯟꯇ ꯆꯪꯕ ꯇꯥꯔꯝꯃꯤ꯫ ꯅꯨꯃꯤꯗꯥꯡꯒꯤ ꯊꯦꯡꯂꯕ ꯃꯤꯆꯤꯛ ꯃꯤꯔꯥꯎꯈꯣꯜ ꯇꯥꯗ꯭ꯔꯕ ꯃꯇꯝꯅꯤ꯫ ꯅꯤꯡꯊꯦꯝ ꯀꯤꯅ ꯀꯤꯅ ꯑꯁꯨꯝ ꯂꯥꯛꯄꯗ ꯃꯈꯣꯏ ꯂꯩꯀꯥꯏ ꯄꯨꯈ꯭ꯔꯤ ꯑꯗꯨꯒꯤ ꯅꯥꯀꯜꯗ ꯍꯧꯔꯤꯕ ꯋꯥꯄꯜ ꯃꯔꯛ ꯑꯗꯨꯗꯒꯤ ꯑꯉꯥꯡ ꯀꯞꯄꯒꯤ ꯈꯣꯟꯖꯦꯜ ꯇꯥꯔꯛꯏ꯫ ꯅꯤꯡꯊꯦꯝ ꯆꯠꯂꯝꯕꯗꯨ ꯆꯞ ꯂꯦꯞꯂꯒ, "ꯑꯦ, ꯍꯧꯖꯤꯛꯄꯨ ꯀꯥꯏꯗꯒꯤ ꯑꯉꯥꯡꯅꯣꯅꯦ ꯀꯞꯂꯛꯏꯁꯤꯅ? ꯑꯁꯨꯛ ꯊꯦꯡꯂꯕ ꯀꯥꯟꯁꯤꯗꯕꯨ ꯑꯩꯕꯨ ꯆꯪꯂꯒ ꯌꯦꯡꯂꯨꯁꯤꯔꯥꯅꯦ? ꯆꯪꯂꯒꯨꯝꯒꯦꯗ꯫" ꯅꯤꯡꯊꯦꯝ ꯋꯥꯈꯜ ꯉꯥꯏꯍꯥꯛ ꯈꯜꯂꯤꯉꯩꯗ ꯇꯥꯔꯝꯂꯤꯕ ꯈꯣꯟꯖꯦꯜ ꯑꯗꯨ ꯆꯞ ꯂꯦꯞꯈꯔꯦ꯫ ꯅꯤꯡꯊꯦꯝ ꯇꯧꯔꯤꯕ ꯃꯇꯧ ꯑꯗꯨ ꯀꯤꯕꯅ ꯂꯣꯏꯔꯦ꯫ ꯃꯁꯥ ꯄꯨꯝꯕ ꯊꯛ ꯊꯛ ꯅꯤꯛꯏ꯫ ꯅꯤꯡꯊꯦꯝ ꯍꯧꯖꯤꯛꯇꯤ ꯃꯌꯨꯝꯇꯕꯨ ꯌꯧꯔꯗꯤ ꯍꯥꯏꯗꯨꯅ ꯈꯣꯡꯂꯩ ꯊꯨꯅ ꯆꯦꯟꯆꯠꯆꯔꯛꯏ꯫ ꯅꯤꯡꯊꯦꯝꯅ ꯑꯁꯨꯝ ꯆꯦꯜꯂꯛꯄꯗ ꯃꯥꯒꯤ ꯇꯨꯡꯗꯒꯤ ꯃꯤ ꯑꯃꯅ ꯏꯟꯅꯔꯛꯄꯒꯨꯝ ꯇꯧꯏ꯫ ꯅꯤꯡꯊꯦꯝꯅ ꯍꯜꯂꯒ ꯌꯦꯡꯂꯨꯕꯗꯁꯨ ꯀꯅꯥꯁꯨ ꯂꯩꯔꯝꯗꯦ꯫ ꯅꯤꯡꯊꯦꯝ ꯀꯤꯅ ꯀꯤꯅ ꯂꯥꯛꯄꯅ ꯍꯧꯖꯤꯛꯇꯤ ꯃꯈꯣꯏꯒꯤ ꯊꯣꯡꯒꯥꯜ ꯌꯧꯔꯦ꯫ ꯅꯤꯡꯊꯦꯝ ꯑꯀꯤꯕꯗꯤ ꯈꯔ ꯐꯩ꯫ ꯅꯤꯡꯊꯦꯝ ꯌꯨꯝꯗ ꯆꯪꯂꯒꯦ ꯍꯥꯏꯗꯨꯅ ꯇꯧꯔꯛꯄ ꯃꯇꯝꯗꯅꯤ ꯃꯥꯒꯤ ꯇꯨꯡꯗꯒꯤ ꯃꯤ ꯑꯃꯅ ꯃꯍꯥꯛꯄꯨ ꯀꯧꯔꯛꯂꯤꯕ꯫ ꯅꯤꯡꯊꯦꯝ ꯊꯥꯡꯂꯝꯒꯦ ꯇꯧꯕ ꯈꯣꯡ ꯑꯗꯨ ꯆꯞ ꯂꯦꯞꯂꯒ ꯃꯥꯕꯨ ꯀꯧꯔꯛꯂꯤꯕꯗꯨ ꯀꯅꯥꯅꯣ ꯍꯥꯏꯗꯨꯅ ꯃꯅꯤꯡꯗ ꯌꯦꯡꯂꯛꯏ꯫ ꯑꯗꯨꯕꯨ ꯀꯅꯥꯁꯨ ꯂꯩꯔꯝꯗꯦ꯫ ꯅꯤꯡꯊꯦꯝ ꯃꯃꯤꯠ ꯑꯗꯨ ꯀꯣꯏꯌꯦꯡ ꯌꯦꯡꯉꯤ, ꯑꯗꯨꯕꯨ ꯀꯅꯥꯁꯨ ꯂꯩꯕ ꯎꯔꯝꯗꯦ꯫ ꯅꯤꯡꯊꯦꯝ ꯀꯅꯥꯁꯨ ꯂꯩꯕ ꯎꯗꯕꯗꯨꯗ ꯃꯌꯨꯝꯗ ꯆꯪꯂꯛꯏ꯫ ꯅꯣꯡꯉꯥꯜꯂꯒ ꯅꯤꯡꯊꯦꯝ ꯃꯥꯒꯤ ꯃꯔꯨꯞꯁꯤꯡꯗ ꯉꯔꯥꯡ ꯃꯥꯅ ꯊꯦꯡꯅꯈꯤꯕ ꯊꯧꯗꯣꯛꯁꯤꯡ ꯑꯗꯨ ꯑꯃꯠꯇ ꯆꯤꯠꯊꯗꯅ ꯇꯝꯖꯩ꯫ ꯑꯗꯨꯕꯨ ꯅꯤꯡꯊꯦꯝꯒꯤ ꯃꯃꯥꯟꯅꯕꯁꯤꯡ ꯑꯗꯨꯅꯗꯤ ꯅꯤꯡꯊꯦꯝꯅ ꯇꯝꯂꯤꯕ ꯄꯥꯎ ꯑꯗꯨ ꯈꯛ ꯊꯥꯖꯈꯤꯗꯦ꯫ ꯅꯤꯡꯊꯦꯝꯗ ꯑꯣꯏꯅ ꯂꯛꯅꯔꯛꯏ꯫ ꯂꯝꯉꯥꯟꯕꯅ, "ꯃꯇꯥꯎ, ꯑꯁ, ꯀꯩꯁꯨꯝ ꯇꯧꯔꯣꯏꯕ꯫ ꯅꯪꯅ ꯈꯔ ꯀꯤꯒꯟꯕꯗꯨꯗ ꯅꯪꯅ ꯄꯪꯈꯟ ꯈꯟꯖꯟꯕ ꯑꯣꯏꯔꯤꯅꯤ꯫" ꯅꯤꯡꯊꯦꯝꯅ, "ꯅꯠꯇꯦ ꯃꯇꯥꯎ, ꯅꯈꯣꯏ ꯑꯗꯨꯝꯅ ꯊꯥꯖꯗꯕ ꯇꯧꯒꯅꯨ꯫ ꯑꯩꯅ ꯍꯥꯏꯔꯤꯕꯁꯦ ꯑꯁꯦꯡꯕꯅꯤ" ꯍꯥꯏꯗꯨꯅ ꯅꯤꯡꯊꯦꯝꯅꯗꯤ ꯐꯖꯅ ꯍꯥꯏꯖꯩ꯫ ꯑꯗꯨꯕꯨ ꯃꯔꯨꯞꯁꯤꯡ ꯑꯗꯨꯅꯗꯤ ꯅꯤꯡꯊꯦꯝꯒꯤ ꯋꯥꯗꯨ ꯈꯛ ꯊꯥꯖꯈꯤꯗꯦ꯫ ꯃꯇꯝ ꯈꯔ ꯂꯩꯔꯒ 10ꯒꯤ ꯑꯦꯛꯖꯥꯝꯁꯨ ꯍꯥꯏꯗꯣꯔꯛꯑꯦ꯫ ꯃꯈꯣꯏ ꯃꯔꯨꯞ ꯃꯔꯤ ꯑꯗꯨ ꯄꯨꯟꯅ ꯁꯦꯀꯦꯟ ꯗꯤꯕꯤꯖꯟꯗ ꯄꯥꯁ ꯇꯧꯔꯛꯏ꯫ ꯄꯥꯁ ꯇꯧꯔꯛꯄꯒꯤ ꯆꯥꯛ ꯆꯥꯅꯁꯤ ꯍꯥꯏꯗꯨꯅ ꯑꯦꯛꯖꯥꯝ ꯍꯥꯏꯗꯣꯛꯄ ꯅꯨꯃꯤꯠꯇꯨꯗ ꯃꯈꯣꯏꯒꯤ ꯈꯨꯜ ꯑꯗꯨꯒꯤ ꯆꯤꯡ ꯑꯗꯨꯗ ꯆꯥꯛ ꯆꯥꯅꯕ ꯂꯥꯛꯏ꯫ ꯃꯈꯣꯏ ꯃꯔꯤꯗꯨ ꯋꯥꯔꯤ ꯁꯥꯟꯅ ꯁꯥꯟꯅꯗꯨꯅ ꯆꯤꯡ ꯑꯗꯨꯗ ꯀꯥꯈꯠꯂꯛꯏ꯫ ꯆꯤꯡꯊꯛ ꯌꯧꯔꯒ ꯆꯥꯛ ꯊꯣꯡꯅꯕ ꯂꯝ ꯀꯣꯏꯅ ꯌꯦꯡꯂꯛꯄꯗ ꯅꯥꯄꯤ ꯈꯔ ꯍꯧꯕ ꯂꯝꯍꯥꯡ ꯃꯇꯦꯛ ꯑꯃ ꯎꯔꯛꯏ꯫ ꯃꯗꯨ ꯎꯕꯗ ꯃꯥꯂꯦꯝꯅ, "ꯚꯥꯏ, ꯑꯁꯤꯗ ꯑꯣꯏꯅ ꯇꯧꯔꯁꯦ꯫" ꯃꯈꯣꯏ ꯃꯔꯨꯞ ꯑꯍꯨꯝꯗꯨꯁꯨ ꯍꯣꯏ ꯍꯥꯏꯗꯨꯅ ꯃꯐꯝꯗꯨ ꯇꯝꯅ ꯆꯪꯂꯛꯏ꯫ ꯑꯁꯨꯝ ꯆꯪꯂꯛꯄꯗꯅꯤ ꯅꯤꯡꯊꯦꯝꯒꯤ ꯇꯨꯡꯗꯒꯤ ꯃꯤ ꯑꯃꯅ ꯃꯍꯥꯛꯄꯨ "ꯉꯥꯏꯈꯣ" ꯍꯥꯏꯗꯨꯅ ꯁꯣꯟꯊꯥꯡꯅꯕ ꯈꯣꯟꯖꯦꯜ ꯑꯃꯗ ꯍꯥꯏꯔꯛꯏꯕ꯫ ꯅꯤꯡꯊꯦꯝ ꯃꯅꯤꯡꯗ ꯃꯃꯥꯏ ꯑꯗꯨ ꯂꯩꯊꯣꯛꯇꯨꯅ ꯌꯦꯡꯂꯛꯏ, ꯑꯗꯨꯕꯨ ꯀꯅꯥꯁꯨ ꯂꯩꯕ ꯎꯔꯝꯗꯦ꯫ ꯅꯤꯡꯊꯦꯝ ꯃꯆꯤꯟꯗ ꯃꯨꯔꯨꯝ ꯃꯨꯔꯨꯝ ꯁꯣꯜꯂꯤ꯫ "ꯀꯔꯤꯅꯣꯅꯦ? ꯍꯧꯖꯤꯛꯇ ꯉꯥꯏꯈꯣ ꯍꯥꯏꯔꯛꯈꯤꯕꯅꯤ, ꯑꯗꯨꯒ ꯀꯅꯥꯝꯇ ꯂꯩꯔꯝꯗ꯭ꯔꯤꯁꯤꯅ ꯀꯔꯤ? ꯑꯁ, ꯑꯩ ꯀꯣꯛꯁꯦ ꯌꯥꯔꯔꯣꯏꯗ" ꯍꯥꯏꯗꯨꯅ ꯅꯤꯡꯊꯦꯝ ꯃꯈꯨꯠꯇꯨꯅ ꯃꯀꯣꯛ ꯑꯗꯨꯗ ꯁꯨꯔꯨ ꯁꯨꯔꯨ ꯅꯩꯖꯩ꯫ ꯉꯥꯏꯍꯥꯛ ꯂꯩꯔꯒ ꯃꯐꯝ ꯑꯗꯨꯗ ꯆꯪꯂꯛꯏ꯫ ꯃꯐꯝ ꯑꯗꯨ ꯍꯦꯛ ꯌꯧꯕꯒ ꯅꯤꯡꯊꯦꯝ ꯃꯁꯥꯗ ꯏꯍꯩ ꯍꯩꯅꯖꯔꯝꯗꯦ꯫ ꯕꯣꯕꯤꯅ, "ꯃꯇꯥꯎ, ꯀꯩꯗꯧꯔꯒꯦ? ꯇꯨꯃꯤꯟꯅ ꯁꯨꯝ ꯂꯩꯔꯤꯗꯨꯕꯣ? ꯅꯁꯥꯒ ꯉꯝꯗꯕ꯭ꯔꯣ?" ꯅꯤꯡꯊꯦꯝꯅ, "ꯀꯩꯁꯨꯝ ꯇꯧꯗꯦꯗ꯫" ꯃꯈꯣꯏ ꯑꯅꯤ ꯑꯃꯅ ꯆꯥꯛ ꯆꯥꯐꯝ ꯁꯦꯝꯂꯤ, ꯑꯅꯤ ꯑꯃꯅ ꯆꯥꯛ ꯊꯣꯡꯂꯤ꯫ ꯃꯈꯣꯏꯁꯨ ꯆꯥꯛ ꯊꯣꯡꯕ ꯂꯣꯏꯔꯒ ꯆꯥꯛ ꯊꯤꯅꯕ ꯁꯤꯜ ꯂꯥꯡꯂꯤ꯫ ꯃꯥꯂꯦꯝ ꯂꯝꯉꯥꯟꯕꯗ, "ꯃꯇꯥꯎ, ꯃꯄꯥꯟ ꯑꯃꯨꯛꯇ ꯊꯣꯛꯂꯨꯁꯤ ꯂꯥꯛꯑꯣ꯫" ꯂꯝꯉꯥꯟꯕꯅ, "ꯍꯣꯏ ꯃꯇꯥꯎ꯫" ꯕꯣꯕꯤꯅ, "ꯉꯥꯏꯈꯣꯅꯦ, ꯑꯩꯁꯨ ꯂꯥꯛꯀꯦꯅꯦ꯫ ꯅꯤꯡꯊꯦꯝ, ꯅꯪꯁꯨ ꯂꯥꯛꯑꯣ, ꯑꯩꯈꯣꯏ ꯄꯨꯟꯅ ꯆꯠꯂꯨꯔꯁꯤ꯫" ꯅꯤꯡꯊꯦꯝꯅ, "ꯃꯇꯥꯎ, ꯅꯣꯏ ꯆꯠꯂꯨꯔꯣ, ꯑꯩ ꯆꯥꯛꯁꯦ ꯊꯤꯔꯝꯃꯒꯦ꯫" ꯕꯣꯕꯤꯅ, "ꯍꯣꯏ ꯐꯔꯦ, ꯑꯗꯨꯗꯤ ꯅꯪ ꯆꯥꯛꯇꯣ ꯊꯤꯔꯝꯃꯣ, ꯑꯩꯈꯣꯏ ꯆꯠꯂꯨꯈꯤꯒꯦꯀꯣ꯫" ꯕꯣꯕꯤ ꯑꯁꯤ ꯍꯥꯏꯗꯨꯅ ꯃꯃꯥꯟꯅꯕ ꯑꯅꯤꯗꯨꯒꯤ ꯃꯅꯥꯛ ꯇꯝꯅ ꯆꯦꯟꯈꯤ꯫ ꯅꯤꯡꯊꯦꯝ ꯆꯥꯛ ꯑꯁꯨꯝ ꯊꯤꯔꯤꯉꯩꯗ ꯃꯥꯒꯤ ꯅꯥꯀꯜꯗ ꯃꯤ ꯑꯃꯅ ꯐꯝꯊꯔꯛꯏ꯫ ꯅꯤꯡꯊꯦꯝꯗꯤ ꯃꯥꯒꯤ ꯃꯔꯨꯞ ꯑꯣꯏꯔꯕꯣꯏ ꯈꯟꯗꯨꯅ ꯍꯥꯏꯔꯛꯏ, "ꯑꯅꯤꯗꯨꯅ ꯀꯥꯏꯗ ꯂꯩꯍꯧꯔꯒꯦ?" ꯅꯤꯡꯊꯦꯝꯅ ꯍꯪꯂꯤꯕꯗꯨ ꯈꯨꯝꯂꯛꯇꯦ꯫ ꯅꯤꯡꯊꯦꯝ ꯈꯨꯝꯂꯛꯃꯟꯗ꯭ꯔꯕꯗꯨꯗ ꯀꯩꯗꯧꯔꯒꯦ ꯍꯥꯏꯗꯨꯅ ꯌꯦꯡꯂꯛꯏ꯫ ꯅꯤꯡꯊꯦꯝꯅ ꯑꯗꯨꯝꯅ ꯌꯦꯡꯂꯛꯄꯗꯗꯤ ꯀꯅꯥꯁꯨ ꯂꯩꯔꯝꯗꯦ꯫ ꯅꯤꯡꯊꯦꯝ ꯃꯁꯥꯗ ꯑꯀꯤꯕ ꯐꯥꯎꯔꯛꯏ꯫ ꯅꯤꯡꯊꯦꯝ ꯋꯥꯈꯜ ꯉꯥꯏꯍꯥꯛ ꯈꯜꯂꯤꯉꯩꯗ ꯃꯥꯒꯤ ꯅꯥꯀꯜ ꯑꯗꯨꯗ ꯑꯃꯨꯕ ꯑꯃ ꯃꯃꯤ ꯁꯥꯃꯤ ꯑꯣꯏꯅ ꯆꯦꯟꯈꯤꯕꯗꯨ ꯍꯥꯏꯐꯦꯠ ꯎꯍꯧꯏ꯫ ꯅꯤꯡꯊꯦꯝ ꯃꯁꯥꯗꯨ ꯀꯤꯕꯅ ꯂꯣꯏꯔꯦ꯫ ꯃꯁꯥ ꯄꯨꯝꯕ ꯍꯨꯃꯥꯡ ꯀꯥꯔꯛꯏ꯫ ꯅꯤꯡꯊꯦꯝ ꯑꯗꯨꯝꯅ ꯀꯤꯅ ꯀꯤꯅ ꯂꯩꯔꯤꯉꯩꯗꯅꯤ ꯃꯥꯒꯤ ꯁꯌꯦꯡꯗꯨꯗ ꯃꯤ ꯑꯃꯒꯤ ꯃꯈꯨꯠ ꯑꯃꯅ ꯇꯥꯞ ꯄꯥꯏꯔꯛꯏ꯫ ꯅꯤꯡꯊꯦꯝ ꯈꯪꯄ꯭ꯔꯦꯛ ꯈꯪꯅ ꯂꯥꯎꯏ꯫ ꯕꯣꯕꯤꯅ, "ꯀꯩꯗꯧꯔꯒꯦ ꯃꯇꯥꯎ?" ꯅꯤꯡꯊꯦꯝ ꯕꯣꯕꯤ ꯑꯣꯏꯔꯝꯕꯗꯨꯗ ꯁꯣꯔ ꯁꯥꯡꯅ ꯍꯣꯟꯇꯣꯛꯇꯨꯅ ꯍꯥꯏꯔꯛꯏ, "ꯀꯩꯁꯨꯝ ꯇꯧꯗꯦꯗ꯫" ꯕꯣꯕꯤꯅ, "ꯑꯗꯨꯒ ꯀꯔꯤꯒꯤ ꯑꯗꯨ ꯀꯟꯅ ꯂꯥꯎꯔꯤꯕ? ꯑꯩꯗꯤ ꯀꯤꯕꯨ ꯀꯤꯔꯨꯔꯦ꯫" ꯅꯤꯡꯊꯦꯝ ꯋꯥ ꯊꯩꯗꯣꯛꯇꯨꯅ ꯈꯨꯝꯂꯛꯏ, "ꯑꯩꯗꯤ ꯃꯤ ꯑꯇꯣꯞꯄ ꯑꯣꯏꯔꯕꯣꯏ ꯈꯟꯗꯨꯅ ꯂꯥꯎꯔꯨꯔꯦ꯫" ꯂꯝꯉꯥꯟꯕꯅ ꯅꯥꯀꯜꯗꯒꯤ, "ꯀꯩꯅꯣ, ꯆꯥꯛ ꯊꯤꯅꯤ ꯂꯩꯍꯧꯔꯒ ꯀꯩꯅꯣ ꯇꯧꯔꯝꯃꯤꯁꯤꯅ? ꯆꯥꯛꯅ ꯆꯥꯛ ꯂꯥꯝꯕꯅꯦ, ꯊꯤꯔꯣꯁꯦ, ꯂꯥꯝꯕꯅ ꯂꯣꯏꯔꯦ꯫" ꯑꯁꯤ ꯍꯥꯏꯗꯨꯅ ꯆꯥꯛꯇꯨ ꯊꯤꯔꯤ꯫ ꯆꯥꯛ ꯆꯥꯅꯕ ꯂꯣꯏꯔꯒ ꯃꯈꯣꯏꯁꯨ ꯃꯌꯨꯝ ꯃꯌꯨꯝꯗ ꯍꯜꯂꯛꯂꯤ꯫ ꯑꯗꯨꯕꯨ ꯅꯤꯡꯊꯦꯝꯗꯤ ꯑꯍꯤꯡꯗꯨꯃ ꯇꯨꯝꯊꯕ ꯌꯥꯔꯝꯗꯦ꯫ ꯉꯁꯥꯏ ꯃꯥꯅ ꯊꯦꯡꯅꯈꯤꯕ ꯊꯧꯗꯣꯛꯁꯤꯡ ꯑꯗꯨ ꯅꯤꯡꯁꯤꯡꯗꯨꯅ ꯂꯩꯔꯤ꯫ ꯃꯄꯥꯜꯒꯤ ꯊꯣꯡ ꯑꯗꯨ ꯊꯤꯟꯕꯒꯤ ꯃꯈꯣꯜ ꯇꯥꯔꯛꯏ꯫ ꯅꯤꯡꯊꯦꯝ ꯈꯪꯄ꯭ꯔꯦꯛ ꯈꯪꯉꯤ꯫ ꯍꯟꯖꯤꯟ ꯍꯟꯖꯤꯟ ꯊꯤꯜꯂꯛꯄꯗꯨꯗ ꯅꯤꯡꯊꯦꯝ ꯃꯥꯒꯤ ꯐꯃꯨꯡꯗꯒꯤ ꯀꯨꯝꯊꯗꯨꯅ ꯊꯣꯡ ꯑꯗꯨ ꯇꯝꯅ ꯂꯥꯛꯏ꯫ ꯅꯤꯡꯊꯦꯝ ꯊꯣꯡ ꯑꯗꯨ ꯇꯞꯅ ꯍꯥꯡꯗꯣꯛꯇꯨꯅ ꯌꯦꯡꯂꯛꯏ꯫ ꯑꯗꯨꯕꯨ ꯀꯅꯥꯁꯨ ꯂꯩꯔꯝꯗꯦ꯫ ꯁꯨꯃꯥꯡꯗ ꯃꯤꯒꯤ ꯁꯕꯥꯟ ꯃꯥꯟꯕ ꯑꯃ ꯃꯃꯤ ꯁꯥꯃꯤ ꯑꯣꯏꯅ ꯂꯦꯞꯇꯨꯅ ꯂꯩꯕꯗꯨ ꯎꯔꯦ꯫ ꯅꯤꯡꯊꯦꯝ ꯃꯤꯗꯨꯒꯤ ꯃꯅꯥꯛ ꯇꯝꯅ ꯆꯪꯂꯛꯏ꯫ ꯅꯤꯡꯊꯦꯝꯅ, "ꯀꯅꯥꯅꯣ ꯅꯪꯕꯨ? ꯑꯁꯨꯛ ꯊꯦꯡꯂꯕ ꯀꯥꯟꯁꯤꯗ ꯁꯤꯗ ꯀꯩꯗꯧꯕ ꯂꯥꯛꯄꯅꯣ?" ꯅꯤꯡꯊꯦꯝꯅ ꯍꯪꯂꯤꯕꯗꯨ ꯈꯨꯝꯂꯛꯇꯦ꯫ ꯈꯨꯝꯂꯛꯇꯕꯗꯨꯗ ꯅꯤꯡꯊꯦꯝ ꯈꯔ ꯁꯥꯎꯔꯞꯅ ꯍꯥꯏ, "ꯀꯅꯥꯅꯣ ꯅꯪꯕꯨ? ꯑꯩꯅ ꯍꯪꯂꯤꯕꯁꯦ ꯇꯥꯗ꯭ꯔꯣ? ꯅꯃꯥꯏꯗꯨ ꯂꯩꯊꯣꯔꯛꯎ꯫" ꯅꯤꯡꯊꯦꯝꯅ ꯑꯗꯨꯝꯅ ꯍꯥꯏꯔꯛꯄꯗꯨꯗꯗꯤ ꯃꯤ ꯑꯗꯨ ꯇꯞꯅ ꯅꯤꯡꯊꯦꯝꯗ ꯌꯦꯡꯂꯛꯏ꯫ ꯑꯗꯨꯝꯅ ꯅꯤꯡꯊꯦꯝꯗ ꯌꯦꯡꯂꯛꯄ ꯃꯇꯝꯗꯗꯤ ꯃꯤ ꯑꯗꯨꯒꯤ ꯃꯥꯏꯊꯣꯡ ꯑꯗꯨꯗꯤ ꯁꯤꯠ ꯅꯥꯟꯗꯨꯅ ꯂꯩꯔꯝꯃꯤ꯫ ꯅꯤꯡꯊꯦꯝ ꯂꯥꯎꯔꯗꯨꯅ ꯍꯧꯒꯠꯂꯛꯏ꯫ ꯅꯤꯡꯊꯦꯝꯅ ꯂꯥꯎꯕꯗꯨ ꯅꯤꯡꯊꯦꯝꯒꯤ ꯃꯃꯥ ꯃꯄꯥꯅ ꯇꯥꯔꯗꯨꯅ ꯆꯦꯟꯁꯤꯜꯂꯛꯏ꯫ ꯅꯤꯡꯊꯦꯝꯒꯤ ꯃꯃꯥꯅ, "ꯏꯕꯨꯡꯉꯣ, ꯀꯩꯗꯧꯔꯦ? ꯑꯗꯨꯛ ꯀꯟꯅ ꯂꯥꯎꯔꯤꯗꯤ?" ꯅꯤꯡꯊꯦꯝꯅ, "ꯏꯃꯥ, ꯑꯩ ꯌꯥꯝꯅ ꯀꯤꯔꯦ꯫" ꯃꯃꯥꯅ, "ꯀꯩꯁꯨꯝ ꯇꯧꯔꯣꯏꯁꯦ, ꯏꯃꯥ ꯂꯩꯔꯤꯁꯤꯗꯤ꯫ ꯀꯩꯗꯧꯕꯒꯤ ꯀꯤꯔꯤꯅꯣ? ꯅꯣꯏ ꯄꯥꯕꯨꯡ, ꯈꯣꯏꯖꯨ ꯂꯩꯈꯥꯝꯗꯣ ꯈꯔ ꯊꯥꯒꯠꯄꯤꯔꯛꯑꯣ꯫" ꯅꯤꯡꯊꯦꯝꯒꯤ ꯃꯄꯥꯗꯨꯁꯨ ꯈꯣꯏꯖꯨ ꯂꯩꯈꯥꯝ ꯈꯔ ꯊꯥꯒꯠꯇꯨꯅ ꯃꯆꯥꯒꯤ ꯅꯥꯛꯇ ꯄꯨꯔꯛꯏ꯫ ꯑꯗꯨꯒ ꯀꯥ ꯑꯗꯨ ꯁꯤꯟꯕ ꯊꯨꯡꯅ ꯆꯠꯂꯝꯃꯒ ꯃꯆꯥꯒꯤ ꯅꯥꯛꯇ ꯑꯃꯨꯛ ꯊꯝꯃꯤ꯫ ꯑꯗꯨꯒ ꯍꯥꯏꯔꯛꯏ, "ꯃꯃꯥ, ꯉꯁꯤꯗꯤ ꯏꯕꯨꯡꯉꯣꯒ ꯇꯨꯃꯤꯟꯅꯔꯣ꯫ ꯑꯩꯁꯨ ꯇꯨꯝꯃꯨꯅꯕ ꯇꯧꯔꯒꯦ꯫ ꯃꯇꯝꯁꯦ ꯊꯦꯡꯂꯦ꯫" ꯃꯃꯥꯅ, "ꯍꯣꯏ ꯃꯣꯏ ꯄꯥꯕꯨꯡ꯫" ꯑꯁꯤ ꯍꯥꯏꯗꯨꯅ ꯅꯤꯡꯊꯦꯝꯒꯤ ꯃꯄꯥꯗꯨ ꯆꯪꯈꯔꯦ꯫ ꯑꯍꯤꯡꯗꯨꯃ ꯍꯧꯈꯔꯦ꯫ ꯃꯇꯝ ꯑꯁꯨꯝ ꯍꯧꯈꯤꯕꯅ ꯅꯤꯡꯊꯦꯝ ꯃꯁꯥꯗ ꯀꯔꯤꯁꯨ ꯇꯧꯔꯛꯈꯤꯗꯔꯦ꯫ ꯈꯨꯜꯒꯤ ꯂꯥꯏ ꯍꯔꯥꯎꯕ ꯅꯨꯃꯤꯠꯅꯤ꯫ ꯅꯤꯡꯊꯦꯝ ꯃꯃꯥꯟꯅꯕꯁꯤꯡꯒ ꯂꯥꯏ ꯍꯔꯥꯎꯕ ꯌꯦꯡꯕ ꯊꯣꯛꯂꯛꯏ꯫ ꯍꯔꯥꯎꯕ ꯌꯦꯡꯕ ꯂꯣꯏꯔꯗꯨꯅ ꯃꯈꯣꯏꯁꯨ ꯃꯌꯨꯝ ꯃꯌꯨꯝꯗ ꯍꯟꯅꯔꯛꯂꯦ꯫ ꯃꯃꯥꯟꯅꯕꯁꯤꯡ ꯑꯗꯨꯗꯤ ꯃꯌꯨꯝ ꯃꯌꯨꯝꯗ ꯆꯪꯅꯍꯧꯔꯦ꯫ ꯅꯤꯡꯊꯦꯝ ꯂꯝꯕꯤꯗꯨꯗ ꯃꯊꯟꯇ ꯑꯁꯨꯝ ꯂꯥꯛꯏ꯫ ꯅꯤꯡꯊꯦꯝ ꯋꯥꯈꯜꯗꯗꯤ ꯈꯜꯂꯤ, ꯃꯃꯥꯡꯗ ꯃꯥꯅ ꯊꯦꯡꯅꯈꯤꯕ ꯊꯧꯗꯣꯛꯁꯤꯡ ꯑꯗꯨ ꯑꯃꯨꯛ ꯊꯦꯡꯅꯒꯗ꯭ꯔꯥ ꯍꯥꯏꯗꯨꯅ ꯆꯤꯡꯅꯕ ꯑꯀꯤꯕꯗꯤ ꯄꯣꯛꯂꯤ꯫ ꯅꯤꯡꯊꯦꯝ ꯃꯥꯒꯤ ꯅꯥꯛ ꯌꯦꯠ ꯑꯀꯣꯏꯕꯗꯨꯗꯁꯨ ꯑꯃꯨꯛ ꯑꯃꯨꯛ ꯌꯦꯡꯂꯤ꯫ ꯀꯔꯤꯒꯨꯝꯕ ꯈꯣꯟꯖꯦꯜ ꯑꯃꯠꯇ ꯇꯥꯕ ꯌꯥꯗꯦ꯫ ꯅꯤꯡꯊꯦꯝ ꯈꯝꯄ꯭ꯔꯦꯛ ꯈꯪꯅ ꯍꯦꯛꯇꯃꯛ ꯆꯣꯡꯏ꯫ ꯅꯤꯡꯊꯦꯝ ꯑꯁꯨꯝ ꯂꯥꯛꯄꯅ ꯍꯧꯖꯤꯛꯇꯤ ꯃꯈꯣꯏꯒꯤ ꯃꯌꯨꯝ ꯌꯧꯒꯗꯣꯔꯦ꯫ ꯁꯝꯕꯜꯂꯩ ꯃꯔꯨꯝ ꯑꯗꯨꯗ ꯃꯤ ꯑꯃ ꯃꯃꯤ ꯁꯥꯃꯤ ꯑꯣꯏꯅ ꯂꯦꯞꯇꯨꯅ ꯂꯩꯕꯗꯨ ꯅꯤꯡꯊꯦꯝꯅ ꯎꯔꯦ꯫ ꯅꯤꯡꯊꯦꯝ ꯃꯁꯥꯗ ꯆꯤꯡꯅꯕ ꯑꯀꯤꯕ ꯄꯣꯛꯂꯛꯏ꯫ ꯅꯤꯡꯊꯦꯝ ꯆꯦꯞꯊꯗꯨꯅ ꯀꯤꯅ ꯀꯤꯅ ꯃꯤ ꯑꯗꯨꯕꯨ ꯌꯦꯡꯂꯤ꯫ ꯅꯤꯡꯊꯦꯝꯅ ꯑꯗꯨꯝꯅ ꯀꯤꯅ ꯀꯤꯅ ꯌꯦꯡꯂꯤꯉꯩꯗꯅꯤ ꯃꯥꯒꯤ ꯂꯦꯡꯖꯨꯝꯗꯨꯗ ꯃꯤ ꯑꯃꯅ ꯇꯥꯞ ꯄꯥꯏꯔꯛꯏ꯫ ꯅꯤꯡꯊꯦꯝ ꯈꯪꯄ꯭ꯔꯦꯛ ꯈꯪꯅ ꯆꯣꯡꯏ꯫ ꯆꯥꯎꯕꯅ, "ꯏꯕꯨꯡꯉꯣ ꯅꯤꯡꯊꯦꯝ, ꯀꯩꯗꯧꯔꯦ? ꯅꯪꯅ ꯁꯤꯗ ꯑꯃꯨꯛ ꯆꯦꯞꯊꯗꯨꯅ ꯌꯦꯡꯂꯝꯃꯤꯁꯤꯅ ꯀꯔꯤ ꯂꯩꯔꯒꯦ?" ꯅꯤꯡꯊꯦꯝ ꯆꯥꯎꯕ ꯑꯣꯏꯔꯝꯕꯗꯨꯗ ꯅꯦ ꯍꯦꯛ ꯇꯥꯏ꯫ ꯅꯤꯡꯊꯦꯝ ꯃꯔꯩ ꯇꯠꯂꯤ ꯇꯠꯂꯤ, "ꯁꯤꯗ ꯑꯃꯨꯕ ꯑꯃ꯫" ꯆꯥꯎꯕꯅ, "ꯍꯦꯔꯥꯕꯣ, ꯅꯪ ꯁꯤꯃ ꯀꯥꯏꯗꯒꯤ ꯑꯃꯨꯕꯅꯣ? ꯑꯣꯟꯊꯣꯛ ꯑꯣꯟꯊꯣꯛꯄ꯫ ꯂꯥꯛꯑꯣ, ꯃꯥꯝꯃꯒ ꯆꯪꯃꯤꯟꯅꯔꯁꯤ꯫" ꯅꯤꯡꯊꯦꯝꯅ, "ꯍꯣꯏ, ꯍꯣꯏ ꯃꯥꯝꯃ꯫" ꯑꯁꯤ ꯍꯥꯏꯗꯨꯅ ꯅꯤꯡꯊꯦꯝ ꯃꯥꯝ ꯆꯥꯎꯕꯒ ꯆꯪꯃꯤꯟꯅꯔꯛꯏ꯫ ꯅꯤꯡꯊꯦꯝ ꯆꯪꯂꯛꯄꯗꯁꯨ ꯇꯨꯡ ꯍꯟ ꯍꯟꯗꯨꯅ ꯁꯝꯕꯜꯂꯩ ꯑꯗꯨꯗ ꯌꯦꯡꯂꯤ꯫ ꯍꯔꯥꯎꯕ ꯃꯉꯥꯅꯤ ꯆꯟꯕ ꯅꯨꯃꯤꯠꯅꯤ꯫ ꯅꯤꯡꯊꯦꯝ ꯃꯃꯥꯟꯅꯕꯁꯤꯡꯒ ꯍꯔꯥꯎꯕ ꯌꯦꯡꯕ ꯊꯣꯛꯂꯛꯏ꯫ ꯍꯔꯥꯎꯕꯨꯡ ꯌꯧꯔꯒ ꯃꯈꯣꯏꯁꯨ ꯂꯥꯏ ꯍꯔꯥꯎꯕꯗꯨ ꯌꯦꯡꯂꯤ꯫ ꯅꯤꯡꯊꯦꯝ ꯍꯔꯥꯎꯕꯗꯨ ꯌꯦꯡꯅ ꯌꯦꯡꯅ ꯃꯍꯥꯛ ꯋꯥꯈꯜꯗꯗꯤ ꯈꯜꯂꯤ, "ꯑꯩꯕꯨ ꯃꯈꯣꯏꯗ ꯍꯥꯏꯔꯁꯤꯔꯥꯅꯦ ꯑꯩꯅ ꯊꯦꯡꯅꯈꯤꯕ ꯊꯧꯗꯣꯛꯁꯤꯡ ꯑꯗꯨꯕꯨ? ꯍꯥꯏꯔꯨꯔꯒꯅ ꯃꯈꯣꯏꯅ ꯑꯩꯕꯨ ꯊꯥꯖꯕꯤꯒꯗꯔꯥ?" ꯅꯤꯡꯊꯦꯝ ꯋꯥꯈꯜ ꯑꯁꯨꯝ ꯈꯜꯂꯤ, ꯍꯥꯏꯁꯤꯔꯥ ꯍꯥꯏꯔꯣꯏꯁꯤꯔꯥ ꯍꯥꯏꯗꯨꯅ꯫ ꯕꯣꯕꯤꯅ, "ꯃꯇꯥꯎ, ꯀꯩꯗꯧꯔꯒꯦ ꯅꯪꯕꯣ? ꯅꯁꯥꯒ ꯅꯨꯡꯉꯥꯏꯇꯕ꯭ꯔꯣ? ꯋꯥꯁꯨ ꯉꯥꯡꯗꯦ, ꯇꯨꯃꯤꯟꯅ ꯑꯁꯨꯝ ꯃꯪꯂꯤꯗꯨꯕꯣ?" ꯅꯤꯡꯊꯦꯝꯅ, "ꯀꯩꯁꯨꯝ ꯇꯧꯗꯦꯗ ꯃꯇꯥꯎ꯫" ꯕꯣꯕꯤꯅ, "ꯋꯥ ꯂꯣꯠꯀꯅꯨ ꯃꯇꯥꯎ, ꯑꯁꯦꯡꯕꯗꯣ ꯍꯥꯏꯔꯛꯑꯣ꯫ ꯅꯪ ꯍꯟꯗꯛ ꯃꯔꯛꯁꯦ ꯀꯩꯅꯣꯝ ꯏꯇꯧ ꯇꯧꯏ꯫ ꯅꯠꯇꯦ, ꯅꯪꯕꯨ ꯌꯨꯝꯗꯒ ꯁꯥꯎꯅꯔꯛꯄ꯭ꯔꯥ? ꯅꯠꯇ꯭ꯔꯒ ꯆꯥꯛ ꯆꯥꯔꯛꯇꯕ꯭ꯔꯥ?" ꯅꯤꯡꯊꯦꯝꯅ, "ꯁꯥꯎꯅꯗꯦꯗ ꯃꯇꯥꯎ, ꯆꯥꯛꯄꯨꯗꯤ ꯆꯥꯔꯛꯇꯦ꯫" ꯂꯝꯉꯥꯟꯕꯅ, "ꯑꯦ, ꯑꯗꯨꯒ ꯅꯪ ꯑꯩꯈꯣꯏꯗ ꯍꯥꯏꯗꯕꯅꯤꯅꯦ꯫ ꯇꯧꯅꯨꯀꯣ ꯃꯇꯥꯎ, ꯂꯩꯔꯝꯃꯣ, ꯅꯁꯥꯗꯣ ꯌꯥꯝ ꯆꯣꯛꯊꯅ ꯎꯔꯦ꯫ ꯑꯩ ꯆꯥꯅꯕ ꯈꯔ ꯂꯩꯔꯨꯒꯦ꯫" ꯅꯤꯡꯊꯦꯝꯅ, "ꯂꯩꯔꯨꯔꯅꯨꯗ ꯃꯇꯥꯎ꯫" ꯃꯥꯂꯦꯝꯅ, "ꯂꯩꯗꯕ ꯌꯥꯔꯣꯏꯌꯦ꯫ ꯅꯁꯥꯗꯣ ꯌꯥꯝ ꯆꯣꯛꯊꯅ ꯎꯔꯦ꯫ ꯃꯇꯥꯎ, ꯂꯩꯔꯨꯆꯣ ꯆꯠꯂꯣ꯫ ꯑꯩꯈꯣꯏ ꯁꯤꯗ ꯁꯨꯝ ꯂꯩꯔꯝꯃꯒꯦ꯫" ꯑꯁꯤ ꯍꯥꯏꯗꯨꯅ ꯂꯝꯉꯥꯟꯕ ꯄꯣꯠ ꯂꯩꯕ ꯊꯣꯛꯈ꯭ꯔꯦ꯫ ꯂꯝꯉꯥꯟꯕ ꯗꯨꯀꯥꯟ ꯑꯃꯗ ꯆꯪꯂꯗꯨꯅ ꯆꯥꯅꯕ ꯈꯔꯒ ꯏꯁꯤꯡꯒ ꯂꯩꯔꯗꯨꯅ ꯂꯥꯛꯏ꯫ ꯂꯝꯉꯥꯟꯕ ꯑꯁꯨꯝ ꯂꯥꯛꯄꯗ ꯂꯝꯉꯥꯟꯕ ꯃꯄꯥꯜ ꯊꯣꯛꯅꯤꯡꯏ ꯍꯥꯏꯗꯨꯅ ꯃꯤ ꯂꯩꯇꯕ ꯃꯔꯨꯝ ꯑꯃꯗ ꯆꯪꯂꯗꯨꯅ ꯃꯍꯥꯛ ꯃꯄꯥꯜ ꯊꯣꯛꯂꯤ꯫ ꯂꯝꯉꯥꯟꯕ ꯃꯄꯥꯜ ꯊꯣꯛꯂꯤꯉꯩꯗ ꯃꯥꯒꯤ ꯂꯦꯡꯖꯨꯝꯗꯨꯗ ꯃꯤ ꯑꯃꯅ ꯇꯥꯞ ꯄꯥꯏꯔꯛꯏ꯫ ꯂꯝꯉꯥꯟꯕ ꯈꯪꯂꯗꯨꯅ ꯃꯅꯤꯡꯗ ꯃꯃꯥꯏ ꯑꯗꯨ ꯂꯩꯊꯣꯛꯇꯨꯅ ꯌꯦꯡꯂꯛꯏ꯫ ꯃꯥꯂꯦꯝꯅ, "ꯀꯩꯗꯧꯔꯤꯅꯣ ꯃꯇꯥꯎ?" "ꯑꯩ ꯅꯪ ꯂꯥꯛꯃꯟꯗꯕꯗꯨꯗ ꯅꯪ ꯊꯤꯕ ꯊꯣꯛꯂꯛꯏꯅꯦ꯫" ꯂꯝꯉꯥꯟꯕꯅ, "ꯑꯩ ꯃꯄꯥꯜ ꯊꯣꯛꯂꯝꯕꯅꯦ꯫ ꯑꯁ, ꯑꯩꯗꯤ ꯃꯤꯍꯤꯟꯒ ꯑꯥ ꯌꯧꯈꯔꯦ꯫ ꯂꯥꯛꯑꯣ, ꯆꯠꯂꯁꯤ꯫" ꯑꯁꯤ ꯍꯥꯏꯗꯨꯅ ꯑꯅꯤꯗꯨ ꯋꯥꯔꯤ ꯁꯥꯟꯅ ꯁꯥꯟꯅꯗꯨꯅ ꯂꯥꯛꯃꯤꯟꯅꯔꯛꯏ꯫ ꯂꯝꯉꯥꯟꯕ ꯍꯔꯥꯎꯕꯨꯡ ꯍꯦꯛ ꯌꯧꯕꯒ ꯆꯠꯂꯝꯕꯗꯨ ꯆꯞ ꯂꯦꯞꯄꯤ꯫ ꯀꯔꯤꯒꯤ ꯂꯦꯞꯂꯤꯕ? ꯃꯍꯥꯛꯀꯤ ꯃꯔꯨꯞ ꯃꯥꯂꯦꯝꯗꯤ ꯅꯤꯡꯊꯦꯝ ꯍꯣꯏꯒ ꯑꯗꯨꯃꯛ ꯂꯥꯏ ꯍꯔꯥꯎꯕ ꯌꯦꯡꯂꯗꯨꯅ ꯂꯩꯔꯝꯃꯤ꯫ ꯃꯗꯨ ꯎꯕꯗ ꯂꯝꯉꯥꯟꯕ ꯃꯍꯥꯛꯀꯤ ꯃꯔꯨꯞ ꯃꯥꯂꯦꯝꯗ ꯀꯧꯏ, "ꯃꯇꯥꯎ, ꯃꯇꯥꯎ!" ꯀꯧꯕ ꯇꯥꯃꯜꯂꯛꯇ꯭ꯔꯕꯗꯨꯗ ꯂꯝꯉꯥꯟꯕ ꯅꯥꯀꯜꯗ ꯌꯦꯡꯂꯛꯏ꯫ ꯂꯝꯉꯥꯟꯕ ꯑꯗꯨꯝꯅ ꯌꯦꯡꯂꯛꯄꯗꯗꯤ ꯉꯁꯥꯏ ꯃꯥꯒ ꯂꯥꯛꯃꯤꯟꯅꯔꯛꯄ ꯃꯔꯨꯞ ꯃꯥꯂꯦꯝꯗꯤ ꯂꯩꯔꯝꯗꯔꯦ꯫ ꯂꯝꯉꯥꯟꯕ ꯆꯃꯝꯅꯔꯦ꯫ ꯃꯁꯥꯗ ꯆꯤꯡꯅꯕ ꯑꯀꯤꯕ ꯄꯣꯛꯂꯛꯏ꯫ ꯂꯝꯉꯥꯟꯕ ꯃꯃꯥꯟꯅꯕꯁꯤꯡꯒꯤ ꯃꯅꯥꯛꯇ ꯄ꯭ꯔꯞ ꯄ꯭ꯔꯞ ꯆꯪꯉꯛꯏ꯫ ꯂꯝꯉꯥꯟꯕ ꯃꯥꯂꯦꯝꯗ ꯑꯁꯨꯝꯅ ꯍꯥꯏꯔꯛꯏ, "ꯃꯇꯥꯎ, ꯅꯪ ꯉꯁꯥꯏꯗꯒꯤ ꯁꯤꯗ ꯁꯨꯝ ꯂꯩꯕ꯭ꯔꯥ?" ꯃꯥꯂꯦꯝꯅ, "ꯎꯝ, ꯂꯩꯌꯦ꯫ ꯀꯩꯗꯧꯔꯒꯦ?" ꯂꯝꯉꯥꯟꯕꯅ, "ꯀꯩꯁꯨꯝ ꯇꯧꯗꯦꯗ, ꯁꯨꯝ ꯍꯪꯕꯅꯤ꯫ ꯑꯗꯣ ꯃꯇꯥꯎ, ꯉꯁꯤꯗꯤ ꯈꯤꯇꯪ ꯉꯟꯅ ꯍꯟꯈꯤꯁꯤ꯫" ꯕꯣꯕꯤꯅ, "ꯀꯩꯒꯤꯅꯣ?" ꯂꯝꯉꯥꯟꯕꯅ, "ꯑꯩ ꯏꯁꯥꯁꯦ ꯀꯌꯥ ꯏꯅꯨꯡ ꯅꯨꯡꯉꯥꯏꯇꯦ, ꯑꯗꯨꯒꯤꯅꯤ꯫" ꯃꯥꯂꯦꯝꯅ, "ꯐꯔꯦ ꯑꯗꯨꯗꯤ ꯃꯇꯥꯎ, ꯅꯪꯁꯨ ꯅꯁꯥ ꯅꯨꯡꯉꯥꯏꯇꯦ ꯍꯥꯏꯔꯕꯅꯤꯅ ꯍꯜꯂꯁꯤ꯫" ꯑꯁꯤ ꯍꯥꯏꯗꯨꯅ ꯃꯈꯣꯏꯁꯨ ꯃꯌꯨꯝꯗ ꯍꯟꯅꯕ ꯇꯧꯔꯤ꯫ ꯂꯝꯕꯤꯗ ꯆꯠꯄ ꯃꯇꯝꯗꯁꯨ ꯂꯝꯉꯥꯟꯕ ꯃꯁꯥꯗ ꯆꯤꯡꯅꯕ ꯑꯀꯤꯕ ꯀꯌꯥ ꯑꯃꯗꯤ ꯄꯣꯛꯂꯤ꯫ ꯑꯗꯨꯕꯨ ꯃꯃꯥꯟꯅꯕꯁꯤꯡꯒꯤ ꯃꯃꯥꯡꯗ ꯀꯤꯗꯕ ꯁꯥꯗꯨꯅ ꯑꯗꯨꯃꯛ ꯆꯠꯂꯤ꯫ ꯂꯥꯏꯔꯣꯏ ꯅꯨꯃꯤꯠꯅꯤ꯫ ꯅꯤꯡꯊꯦꯝ ꯃꯃꯥꯟꯅꯕꯁꯤꯡ ꯑꯗꯨ ꯍꯧꯅꯗꯨꯅ ꯂꯥꯏꯔꯣꯏ ꯌꯦꯡꯕ ꯊꯣꯛꯂꯛꯏ꯫ ꯂꯝꯉꯥꯟꯕ ꯌꯥꯎꯗꯕꯗꯨꯗ ꯂꯝꯉꯥꯟꯕ ꯍꯧꯕ ꯆꯪꯂꯛꯏ꯫ ꯑꯁꯣꯝꯗꯗꯤ ꯂꯝꯉꯥꯟꯕ ꯆꯨꯔꯤ ꯑꯗꯨꯗ ꯃꯈꯣꯡ ꯌꯥꯟꯊꯗꯨꯅ ꯎꯪꯂꯒ ꯐꯝꯂꯤ꯫ ꯅꯤꯡꯊꯦꯝꯅ, "ꯃꯇꯥꯎ, ꯀꯩꯗꯧꯔꯤꯅꯣ?" ꯂꯝꯉꯥꯟꯕ ꯅꯤꯡꯊꯦꯝꯅ ꯀꯧꯔꯛꯄꯗꯨꯗ ꯒ꯭ꯌꯥꯟ ꯂꯥꯛꯏ꯫ ꯂꯝꯉꯥꯟꯕꯅ, "ꯃꯇꯥꯎ, ꯑꯩ ꯁꯨꯝ ꯐꯝꯂꯝꯕꯅꯦ꯫" ꯅꯤꯡꯊꯦꯝꯅ, "ꯀꯩꯅꯣ, ꯅꯪ ꯂꯥꯏ ꯍꯔꯥꯎꯕ ꯌꯦꯡꯕ ꯊꯣꯛꯂꯔꯣꯏꯗ꯭ꯔꯣ?" ꯂꯝꯉꯥꯟꯕꯅ, "ꯃꯇꯥꯎ, ꯑꯩ ꯊꯣꯛꯂꯔꯣꯏꯒꯦ, ꯏꯁꯥꯁꯦ ꯏꯅꯨꯡ ꯅꯨꯡꯉꯥꯏꯇꯦ꯫" ꯅꯤꯡꯊꯦꯝꯅ, "ꯑꯁ, ꯊꯣꯛꯂꯨꯁꯦꯕ, ꯑꯩꯈꯣꯏ ꯑꯍꯨꯝꯈꯛ ꯊꯣꯛꯄꯗꯣ ꯅꯨꯡꯉꯥꯏꯇꯦꯕ꯫ ꯍꯣꯔꯦꯟ ꯅꯪ ꯌꯨꯝꯐꯥꯎ ꯊꯤꯜꯂꯣꯁꯨ ꯊꯤꯟꯒꯦ꯫ ꯉꯁꯤꯗꯤ ꯂꯥꯏꯔꯣꯏꯅꯤꯅ ꯊꯣꯛꯂꯨꯁꯦꯕ꯫" ꯂꯝꯉꯥꯟꯕꯅ, "ꯃꯇꯥꯎ, ꯅꯣꯏ ꯁꯥꯎꯔꯅꯨ, ꯑꯩ ꯊꯣꯛꯂꯔꯣꯏꯒꯦ꯫" ꯂꯝꯉꯥꯟꯕ ꯐꯅ ꯀꯨꯏꯅꯗꯤ ꯌꯥꯗꯦ, ꯑꯗꯨꯕꯨ ꯃꯔꯨꯞ ꯑꯍꯨꯝꯗꯨꯅ ꯐꯖꯅ ꯍꯥꯏꯕꯗꯒꯤ ꯃꯍꯥꯛꯁꯨ ꯍꯣꯏ ꯍꯥꯏꯗꯨꯅ ꯌꯥꯔꯦ꯫ ꯃꯈꯣꯏꯁꯨ ꯍꯔꯥꯎꯕꯗꯨ ꯌꯦꯡꯂꯤ꯫ ꯂꯥꯏ ꯍꯔꯥꯎꯕꯗꯨ ꯉꯥꯏꯍꯥꯛ ꯌꯦꯡꯂꯝꯃꯒ ꯃꯈꯣꯏꯁꯨ ꯃꯌꯨꯝꯗ ꯍꯜꯂꯛꯂꯦ꯫ ꯃꯌꯨꯝꯗ ꯍꯜꯂꯛꯄ ꯃꯇꯝꯗꯁꯨ ꯂꯝꯉꯥꯟꯕꯗꯤ ꯆꯤꯡꯅꯕ ꯑꯀꯤꯕ ꯀꯌꯥ ꯑꯃꯅ ꯃꯍꯥꯛ ꯇꯨꯃꯤꯟꯅ ꯑꯁꯨꯝ ꯆꯠꯂꯤ꯫ ꯂꯝꯉꯥꯟꯕ ꯑꯁꯨꯝ ꯆꯠꯂꯤꯉꯩꯗꯅꯤ ꯃꯥꯒꯤ ꯂꯦꯡꯖꯨꯝꯗꯨꯗ ꯄꯣꯞ ꯄꯣꯞ ꯊꯥꯔꯛꯏ꯫ ꯂꯝꯉꯥꯟꯕ ꯃꯅꯤꯡꯗ ꯃꯃꯥꯏꯗꯨ ꯂꯩꯊꯣꯛꯇꯨꯅ ꯌꯦꯡꯂꯛꯏ꯫ ꯑꯗꯨꯝꯅ ꯌꯦꯡꯂꯛꯄ ꯃꯇꯝꯗꯗꯤ ꯃꯨꯁꯨꯛ ꯃꯨꯕ ꯑꯃ ꯂꯦꯞꯇꯨꯅ ꯂꯩꯔꯝꯃꯤ꯫ ꯃꯗꯨ ꯎꯕꯗ ꯂꯝꯉꯥꯟꯕ ꯑꯃꯨꯛꯇꯪ ꯀꯟꯅ ꯂꯥꯎꯔꯝꯃꯒ ꯂꯩꯃꯥꯏꯗ ꯂꯣꯡꯅ ꯍꯥꯏꯊꯈꯤ꯫ ꯂꯝꯉꯥꯟꯕꯅ ꯂꯥꯎꯕꯗꯨ ꯇꯥꯔꯗꯨꯅ ꯃꯃꯥꯟꯅꯕꯁꯤꯡ ꯑꯗꯨꯁꯨ ꯆꯦꯟꯁꯤꯜꯂꯛꯏ꯫ ꯑꯗꯨꯒ ꯂꯝꯉꯥꯟꯕꯕꯨ ꯃꯁꯥ ꯅꯣꯝꯗꯨꯅ ꯒ꯭ꯌꯥꯟ ꯇꯥꯔꯛꯅꯕ ꯍꯣꯠꯅꯔꯝꯃꯤ꯫ ꯃꯤꯀꯨꯞ ꯈꯔꯒꯤ ꯇꯨꯡꯗ ꯂꯝꯉꯥꯟꯕ ꯒ꯭ꯌꯥꯟ ꯇꯥꯔꯛꯏ꯫ ꯕꯣꯕꯤꯅ, "ꯃꯇꯥꯎ, ꯅꯪꯕꯨ ꯒ꯭ꯌꯥꯟ ꯇꯥꯔꯕꯣ?" ꯂꯝꯉꯥꯟꯕꯅ, "ꯎꯝ, ꯇꯥꯔꯦ꯫" ꯕꯣꯕꯤꯅ, "ꯑꯗꯣ ꯀꯃꯥꯏ ꯇꯧꯔꯤꯅꯣꯕ?" ꯂꯝꯉꯥꯟꯕꯅ, "ꯈꯪꯗꯦ ꯃꯇꯥꯎ, ꯑꯩꯁꯨ ꯑꯩꯒꯤ ꯂꯦꯡꯖꯨꯝꯁꯤꯗ ꯄꯣꯞ ꯄꯣꯞ ꯊꯥꯔꯛꯏ ꯍꯥꯏꯗꯨꯅ ꯌꯦꯡꯂꯨꯕꯗꯅꯤ꯫ ꯃꯇꯝ ꯑꯗꯨꯗꯅꯤ ꯃꯨꯁꯨꯛ ꯃꯨꯕ ꯑꯃ ꯑꯩꯒꯤ ꯃꯃꯥꯡꯗ ꯂꯦꯞꯂꯒ ꯂꯩꯔꯝꯃꯤꯕ꯫" ꯂꯝꯉꯥꯟꯕꯒꯤ ꯋꯥꯍꯩꯗꯨ ꯇꯥꯕꯗ ꯃꯈꯣꯏꯁꯨ ꯑꯀꯤꯕ ꯄꯣꯛꯂꯛꯏ꯫ ꯂꯝꯉꯥꯟꯕ ꯀꯤꯅ ꯀꯤꯅ ꯕꯣꯕꯤꯗ ꯑꯃꯨꯛꯁꯨ ꯍꯥꯏꯔꯛꯏ, "ꯃꯇꯥꯎ, ꯃꯇꯥꯎ, ꯅꯪꯒꯤ ꯇꯨꯡꯗ ꯃꯤ ꯑꯃ ꯂꯩꯔꯦ, ꯑꯃꯨꯛꯇ ꯌꯦꯡꯉꯨ, ꯑꯃꯨꯛꯇ ꯌꯦꯡꯉꯨ ꯍꯥꯏꯕ꯫" ꯑꯁꯤ ꯍꯥꯏꯗꯨꯅ ꯂꯝꯉꯥꯟꯕ ꯃꯥꯒꯤ ꯃꯔꯨꯞ ꯃꯥꯂꯦꯝꯗ ꯆꯦꯠꯅ ꯀꯣꯜꯂꯤ꯫ ꯕꯣꯕꯤꯒꯤ ꯇꯨꯡꯗꯗꯤ ꯀꯅꯥꯁꯨ ꯂꯩꯕ ꯅꯠꯇꯦ, ꯂꯝꯉꯥꯟꯕꯒꯤ ꯃꯤꯠꯇ ꯈꯛꯇꯅꯤ ꯎꯍꯜꯂꯤꯕ꯫ ꯅꯤꯡꯊꯦꯝꯅ, "ꯃꯇꯥꯎ, ꯑꯩꯈꯣꯏ ꯃꯐꯝꯁꯤꯗ ꯀꯨꯏꯅ ꯂꯩꯕ ꯌꯥꯔꯔꯣꯏ꯫ ꯑꯩꯈꯣꯏ ꯃꯇꯥꯎ ꯂꯝꯉꯥꯟꯕꯕꯨ ꯄꯨꯗꯨꯅ ꯌꯥꯝꯅ ꯊꯨꯅ ꯆꯠꯁꯤ꯫" ꯕꯣꯕꯤꯅ, "ꯆꯨꯝꯃꯤ ꯃꯇꯥꯎ, ꯑꯩꯈꯣꯏ ꯃꯥꯕꯨ ꯄꯨꯗꯨꯅ ꯌꯥꯝꯅ ꯊꯨꯅ ꯆꯠꯁꯤ" ꯍꯥꯏꯗꯨꯅ ꯂꯝꯉꯥꯟꯕꯒꯤ ꯌꯨꯝ ꯇꯝꯅ ꯂꯝꯉꯥꯟꯕꯕꯨ ꯄ꯭ꯔꯞ ꯄ꯭ꯔꯞ ꯄꯨꯔꯛꯏ꯫ ꯑꯗꯨꯕꯨ ꯂꯝꯉꯥꯟꯕꯗꯤ ꯄꯥꯈꯠꯄ ꯑꯀꯤꯕ ꯀꯌꯥ ꯑꯗꯨꯅ ꯃꯍꯥꯛ ꯒ꯭ꯌꯥꯟ ꯇꯥꯗꯔꯦ꯫ ꯂꯝꯉꯥꯟꯕꯒꯤ ꯃꯌꯨꯝ ꯌꯧꯔꯒ ꯂꯝꯉꯥꯟꯕꯒꯤ ꯃꯃꯥꯕꯨ ꯅꯤꯡꯊꯦꯝꯅ ꯀꯟꯅ ꯀꯟꯅ ꯀꯧꯔꯤ꯫ ꯂꯝꯉꯥꯟꯕꯒꯤ ꯃꯃꯥꯁꯨ ꯅꯤꯡꯊꯦꯝꯅ ꯑꯗꯨꯝꯅ ꯀꯟꯅ ꯀꯟꯅ ꯀꯧꯕꯗꯨ ꯇꯥꯔꯗꯨꯅ ꯄꯥꯈꯠꯅ ꯆꯦꯟꯊꯣꯔꯛꯏ꯫ ꯂꯝꯉꯥꯟꯕꯒꯤ ꯃꯃꯥꯅ, "ꯅꯤꯡꯊꯦꯝ, ꯀꯩꯗꯧꯕ ꯌꯥꯎꯔꯦ? ꯅꯪꯒꯤ ꯅꯇꯥꯎꯁꯤꯅ ꯀꯃꯥꯏ ꯇꯧꯔꯤꯕꯅꯣ? ꯏꯃꯥꯗ ꯁꯦꯡꯅ ꯍꯥꯏꯌꯨ꯫" ꯅꯤꯡꯊꯦꯝꯅ, "ꯏꯃꯥ, ꯑꯩ ꯏꯃꯨꯡꯗ ꯑꯣꯏꯅ ꯍꯥꯏꯔꯒꯦ꯫ ꯏꯇꯥꯎꯁꯦ ꯏꯃꯨꯡꯗ ꯍꯥꯟꯅ ꯑꯃꯨꯛꯇ ꯄꯨꯁꯤꯟꯈꯤꯁꯤ꯫" ꯑꯁꯤ ꯍꯥꯏꯗꯨꯅ ꯂꯝꯉꯥꯟꯕꯕꯨ ꯏꯃꯨꯡꯗ ꯄꯨꯁꯤꯜꯂꯛꯏ꯫ ꯅꯤꯡꯊꯦꯝꯅ ꯊꯣꯛꯈꯤꯕ ꯊꯧꯗꯣꯛꯁꯤꯡ ꯑꯗꯨ ꯑꯃꯠꯇ ꯆꯤꯠꯊꯗꯅ ꯂꯝꯉꯥꯟꯕꯒꯤ ꯃꯃꯥ ꯃꯄꯥꯗ ꯇꯝꯂꯝꯃꯤ꯫ ꯑꯁꯨꯝ ꯋꯥꯔꯤ ꯁꯥꯔꯤꯉꯩꯗꯅꯤ ꯂꯝꯉꯥꯟꯕ ꯑꯀꯤꯕꯒꯤ ꯃꯁꯛꯅꯤ ꯍꯤꯞꯂꯝꯕꯗꯒꯤ ꯐꯨꯛ ꯍꯧꯒꯠꯇꯨꯅ ꯃꯃꯤꯠ ꯃꯅꯥ ꯆꯞ ꯌꯨꯡꯂꯒ ꯅꯤꯡꯊꯦꯝꯗ ꯃꯨꯟꯅ ꯌꯦꯡꯂꯒ ꯅꯤꯡꯊꯦꯝꯒꯤ ꯃꯅꯥꯛꯇ ꯆꯣꯡꯁꯤꯟꯗꯨꯅ ꯅꯤꯡꯊꯦꯝꯕꯨ ꯅꯝꯁꯤꯟꯗꯨꯅ ꯈꯧꯔꯤ ꯃꯦꯠꯂꯤ꯫ ꯃꯇꯧ ꯑꯗꯨ ꯎꯕꯗ ꯃꯃꯥꯟꯅꯕꯁꯤꯡ ꯑꯃꯗꯤ ꯂꯝꯉꯥꯟꯕꯒꯤ ꯃꯄꯥꯅ ꯂꯝꯉꯥꯟꯕꯕꯨ ꯆꯤꯡꯊꯣꯛꯏ, ꯑꯗꯨꯒ ꯂꯝꯉꯥꯟꯕꯕꯨ ꯀꯥꯡꯊꯣꯜ ꯑꯗꯨꯗ ꯄꯨꯜꯂꯒ ꯊꯝꯃꯤ꯫ ꯃꯥꯂꯦꯝꯅ, "ꯃꯇꯥꯎ, ꯀꯩꯁꯨꯝ ꯁꯣꯛꯇꯕꯔꯥ?" ꯅꯤꯡꯊꯦꯝ ꯇꯞꯅ ꯈꯨꯝꯂꯛꯏ, "ꯁꯣꯛꯇꯦ꯫" ꯕꯣꯕꯤꯅ ꯂꯝꯉꯥꯟꯕꯗ ꯍꯥꯏ, "ꯃꯇꯥꯎ, ꯅꯪꯕꯨ ꯉꯥꯎꯔꯕꯣ? ꯀꯩꯅꯣ ꯅꯪ ꯇꯧꯏꯗꯨꯕꯣ?" ꯂꯝꯉꯥꯟꯕ ꯕꯣꯕꯤꯗ ꯃꯃꯤꯠ ꯈꯥꯅ ꯌꯦꯡꯂꯛꯏ, ꯑꯗꯨꯒ ꯍꯥꯏꯔꯛꯏ, "ꯅꯈꯣꯏ ꯑꯩꯅ ꯂꯦꯝꯅ ꯑꯃꯠꯇ ꯊꯥꯔꯣꯏ, ꯅꯈꯣꯏ ꯑꯩꯅ ꯂꯣꯏꯅ ꯍꯥꯠꯀꯅꯤ" ꯍꯥꯏꯗꯨꯅ ꯂꯝꯉꯥꯟꯕ ꯀꯟꯅ ꯀꯟꯅ ꯅꯣꯛꯂꯤ꯫ ꯃꯥꯂꯦꯝꯅ, "ꯀꯩꯅꯣ ꯃꯇꯥꯎ ꯅꯪ ꯍꯥꯏꯗꯨꯕꯣ? ꯑꯩꯈꯣꯏꯁꯦ ꯅꯪꯒꯤ ꯃꯔꯨꯞ ꯉꯥꯛꯇꯅꯤ꯫ ꯀꯩꯅꯣ ꯅꯪ ꯍꯥꯏꯗꯨꯕꯣ?" ꯕꯣꯕꯤꯅ, "ꯃꯇꯥꯎ, ꯑꯩꯈꯣꯏ ꯃꯇꯥꯎꯁꯦ ꯀꯔꯤꯅꯣꯃ ꯇꯧꯔꯦ꯫ ꯐꯠꯇꯕ ꯂꯥꯏ ꯆꯪꯂꯕꯔꯥ ꯈꯪꯗꯦ꯫ ꯑꯩꯈꯣꯏ ꯃꯥꯏꯕ ꯑꯃꯨꯛꯇ ꯀꯧꯔꯨꯁꯦ꯫" ꯂꯝꯉꯥꯟꯕꯒꯤ ꯃꯄꯥꯅ, "ꯃꯗꯨ ꯌꯥꯔꯣꯏ ꯏꯆꯥꯁꯥ꯫ ꯍꯧꯖꯤꯛ ꯃꯇꯝꯁꯦ ꯊꯦꯡꯂꯦ꯫ ꯀꯔꯝꯅ ꯑꯩꯈꯣꯏꯅ ꯃꯥꯏꯕ ꯀꯧꯔꯨꯒꯅꯤ? ꯋꯥꯔꯕꯁꯨ ꯋꯥꯅ ꯑꯩꯈꯣꯏ ꯅꯣꯡꯉꯥꯟꯕ ꯐꯥꯎꯕꯗꯤ ꯉꯥꯏꯕ ꯇꯥꯕꯅꯤ꯫" ꯑꯁꯨꯝꯅ ꯃꯃꯥꯟꯅꯕꯁꯤꯡ ꯑꯃꯗꯤ ꯂꯝꯉꯥꯟꯕꯒꯤ ꯃꯃꯥ ꯃꯄꯥ ꯃꯈꯣꯏ ꯄꯨꯟꯅ ꯑꯍꯤꯡꯗꯨꯃ ꯂꯝꯉꯥꯟꯕꯕꯨ ꯁꯦꯟꯅꯈꯤ꯫ ꯅꯣꯡ ꯈꯔ ꯈꯔ ꯉꯥꯜꯂꯛꯄ ꯑꯗꯨꯋꯥꯏꯗ ꯅꯤꯡꯊꯦꯝ ꯃꯥꯏꯕ ꯀꯧꯕ ꯆꯠꯈꯤ꯫ ꯐꯅ ꯀꯨꯏꯅ ꯅꯤꯡꯊꯦꯝ ꯂꯥꯛꯈꯤꯗꯦ꯫ ꯂꯥꯛꯃꯜꯂꯛꯇ꯭ꯔꯕꯗꯨꯗꯗꯤ ꯃꯈꯣꯏꯁꯨ ꯄꯥꯈꯠꯄ ꯆꯤꯡꯅꯕ ꯐꯥꯎꯔꯛꯏ꯫ ꯉꯥꯏꯍꯥꯛ ꯂꯩꯔꯒ ꯅꯤꯡꯊꯦꯝ ꯃꯥꯏꯕ ꯊꯝꯕꯥꯜꯖꯥꯎꯒ ꯂꯥꯛꯃꯤꯟꯅꯔꯛꯏ꯫ ꯃꯈꯣꯏꯅ ꯏꯃꯨꯡꯗ ꯍꯦꯛ ꯆꯪꯂꯛꯄꯒ ꯂꯝꯉꯥꯟꯕ ꯃꯥꯏꯕꯗꯨꯕꯨ ꯎꯕꯗ ꯂꯥꯎꯕ ꯈꯣꯡꯕ ꯇꯧꯔꯛꯏ꯫ ꯑꯗꯨꯒ ꯃꯥꯏꯕ ꯊꯝꯕꯥꯜꯖꯥꯎꯗ ꯃꯃꯤꯠ ꯈꯥꯅ ꯌꯦꯡꯂꯛꯏ꯫ ꯊꯝꯕꯥꯜꯖꯥꯎꯅ, "ꯏꯕꯨꯡꯉꯣ, ꯇꯥꯏꯔꯦꯟ ꯄꯨꯡꯐꯥꯏ ꯈꯔꯒ ꯂꯩ ꯃꯆꯜ ꯇꯔꯦꯠꯀ ꯂꯥꯒ ꯏꯁꯤꯡ ꯑꯁꯦꯡꯕꯒ ꯄꯨꯔꯛꯎ꯫" ꯅꯤꯡꯊꯦꯝꯅ, "ꯐꯒꯅꯤ ꯑꯣꯖꯥ ꯃꯥꯏꯕ꯫" ꯑꯁꯤ ꯍꯥꯏꯗꯨꯅ ꯅꯤꯡꯊꯦꯝ ꯑꯃꯗꯤ ꯕꯣꯕꯤ ꯃꯈꯣꯏ ꯑꯅꯤꯅ ꯄꯣꯠꯂꯝꯁꯤꯡ ꯑꯗꯨ ꯄꯨꯟꯅ ꯊꯤꯔꯦ, ꯑꯗꯨꯒ ꯃꯥꯏꯕꯗꯨꯗ ꯄꯤꯔꯦ꯫ ꯊꯝꯕꯥꯜꯖꯥꯎꯅ, "ꯏꯕꯦꯝꯃ, ꯙꯨꯞ ꯃꯩꯔꯥꯒ ꯌꯥꯡꯀꯣꯛ ꯑꯃꯒ ꯄꯨꯔꯛꯎ, ꯑꯗꯨꯒ ꯆꯦꯡꯐꯨꯗꯒꯤ ꯆꯦꯡ ꯈꯔꯒ ꯄꯨꯊꯣꯔꯛꯎ꯫" ꯃꯥꯏꯕꯅ ꯍꯥꯏꯔꯛꯄꯒꯤ ꯃꯇꯨꯡ ꯏꯟꯅ ꯂꯝꯉꯥꯟꯕꯒꯤ ꯃꯃꯥꯅꯁꯨ ꯄꯣꯠꯂꯝꯁꯤꯡ ꯑꯗꯨ ꯃꯥꯏꯕꯗ ꯄꯨꯟꯅ ꯄꯤꯔꯦ꯫ ꯊꯝꯕꯥꯜꯖꯥꯎ ꯂꯝꯉꯥꯟꯕꯒꯤ ꯃꯅꯥꯛꯇ ꯆꯪꯂꯛꯂꯒ ꯋꯥꯍꯪ ꯍꯪꯕ ꯍꯧꯔꯛꯏ꯫ ꯊꯝꯕꯥꯜꯖꯥꯎꯅ, "ꯅꯍꯥꯛ ꯀꯅꯥꯅꯣ? ꯃꯐꯝꯁꯤꯗ ꯀꯔꯤ ꯇꯧꯕ ꯂꯥꯛꯄꯅꯣ? ꯅꯪꯒꯤ ꯑꯄꯥꯝꯕꯗꯣ ꯍꯥꯏꯌꯨ, ꯑꯩꯅ ꯄꯤꯒꯅꯤ꯫ ꯑꯗꯨꯒ ꯅꯪ ꯑꯃꯨꯛ ꯍꯟꯅ ꯃꯐꯝꯁꯤꯗ ꯂꯥꯛꯄ ꯌꯥꯔꯣꯏ꯫" ꯂꯝꯉꯥꯟꯕꯅ ꯑꯁꯨꯝꯅ ꯈꯨꯝꯂꯛꯏ, "ꯃꯗꯨ ꯑꯩꯉꯣꯟꯗ ꯍꯪꯒꯅꯨ꯫ ꯑꯩꯕꯨ ꯊꯥꯗꯣꯛꯎ꯫ ꯅꯈꯣꯏꯅ ꯑꯩꯕꯨ ꯎꯁꯤꯠꯇꯕꯅꯤ꯫ ꯅꯈꯣꯏꯅ ꯑꯩꯕꯨ ꯁꯤꯛꯅꯕꯅꯤ꯫ ꯅꯈꯣꯏ ꯑꯩꯅ ꯂꯦꯝꯅ ꯑꯃꯠꯇ ꯊꯥꯔꯣꯏ꯫ ꯉꯁꯤꯒꯤ ꯅꯨꯃꯤꯠꯇ ꯑꯩ ꯃꯤ ꯑꯃꯗꯤ ꯁꯣꯏꯗꯅ ꯄꯨꯒꯅꯤ꯫" ꯊꯝꯕꯥꯜꯖꯥꯎꯅ, "ꯃꯗꯨ ꯌꯥꯗꯦ, ꯑꯇꯣꯞꯄ ꯑꯃ ꯍꯥꯏꯌꯨ꯫ ꯑꯩꯅ ꯍꯥꯏꯔꯤꯕꯁꯦ ꯀꯔꯤꯒꯨꯝꯕ ꯅꯪꯅ ꯌꯥꯗꯕ ꯇꯥꯔꯕꯗꯤ ꯅꯪ ꯆꯩꯅꯥ ꯐꯪꯒꯅꯤ꯫ ꯑꯗꯨꯅ ꯑꯩꯅ ꯍꯥꯏꯔꯤꯕꯁꯦ ꯌꯥꯎ" ꯍꯥꯏꯗꯨꯅ ꯃꯥꯏꯕ ꯊꯝꯕꯥꯜꯖꯥꯎꯅ ꯑꯀꯟꯕ ꯋꯥ ꯀꯌꯥ ꯑꯃꯗꯤ ꯍꯥꯏꯔꯤ꯫ ꯑꯗꯨ ꯐꯥꯎꯕꯗ ꯂꯝꯉꯥꯟꯕꯗꯤ ꯌꯥꯗꯦ꯫ ꯌꯥꯝꯃꯜꯂꯛꯇ꯭ꯔꯕꯗꯨꯗꯗꯤ ꯃꯥꯏꯕ ꯊꯝꯕꯥꯜꯖꯥꯎꯅ ꯇꯥꯏꯔꯦꯟ ꯄꯨꯡꯐꯥꯏ ꯑꯗꯨ ꯄꯥꯏꯈꯠꯇꯨꯅ ꯃꯆꯤꯟꯗꯒꯤ ꯂꯥꯏꯔꯣꯟ ꯀꯌꯥ ꯑꯃ ꯁꯣꯜꯂꯒ ꯂꯝꯉꯥꯟꯕꯕꯨ ꯐꯨꯕ ꯍꯧꯔꯛꯏ꯫ ꯑꯗꯨꯝꯅ ꯃꯥꯏꯕꯗꯨꯅ ꯐꯨꯕ ꯍꯧꯔꯛꯄꯗꯗꯤ ꯂꯝꯉꯥꯟꯕ ꯆꯩꯅꯥꯗꯨꯅ ꯂꯥꯎꯔꯛꯏ, ꯀꯞꯂꯤ꯫ ꯂꯝꯉꯥꯟꯕ ꯆꯩꯅꯥꯗꯨꯕꯨ ꯈꯥꯡꯕ ꯉꯝꯂꯛꯇꯕꯗꯒꯤ ꯑꯁꯨꯝꯅ ꯍꯥꯏꯔꯛꯏ, "ꯑꯩ ꯍꯥꯏꯔꯒꯦ, ꯑꯩ ꯍꯥꯏꯔꯒꯦ꯫" ꯊꯝꯕꯥꯜꯖꯥꯎꯅ, "ꯀꯩꯅꯣ ꯍꯥꯏꯌꯨ꯫" ꯂꯝꯉꯥꯟꯕꯅ, "ꯁꯤꯡꯖꯨ ꯆꯥꯒꯦ꯫" ꯊꯝꯕꯥꯜꯖꯥꯎꯅ ꯑꯃꯨꯛ ꯍꯥꯏꯔꯛꯏ, "ꯑꯗꯨꯒ ꯅꯪ ꯑꯃꯨꯛ ꯍꯟꯅ ꯃꯐꯝꯁꯤꯗ ꯂꯥꯛꯄ ꯌꯥꯔꯣꯏ꯫" "ꯐꯔꯦ, ꯅꯪꯒꯤ ꯑꯄꯥꯝꯕꯗꯣ ꯑꯩ ꯄꯤꯔꯒꯦ꯫" ꯑꯁꯤ ꯍꯥꯏꯗꯨꯅ ꯊꯝꯕꯥꯜꯖꯥꯎ ꯂꯝꯉꯥꯟꯕꯒꯤ ꯃꯃꯥꯗ ꯑꯃꯨꯛ ꯑꯣꯟꯁꯤꯟꯗꯨꯅ ꯍꯥꯏꯔꯛꯏ, "ꯏꯕꯦꯝꯃ, ꯁꯤꯡꯖꯨ ꯁꯨꯅꯕ ꯄꯣꯠꯂꯝꯁꯤꯡ ꯈꯔ ꯄꯨꯔꯛꯎ꯫" ꯂꯝꯉꯥꯟꯕꯒꯤ ꯃꯃꯥꯁꯨ ꯍꯣꯏ ꯍꯥꯏꯗꯨꯅ ꯄꯣꯠꯂꯝꯁꯤꯡ ꯑꯗꯨꯕꯨ ꯄꯨꯟꯅ ꯊꯤꯔꯦ, ꯑꯗꯨꯒ ꯃꯥꯏꯕꯗꯨꯗ ꯄꯤꯔꯦ꯫ ꯊꯝꯕꯥꯜꯖꯥꯎ ꯁꯤꯡꯖꯨꯗꯨꯕꯨ ꯁꯨꯕ ꯂꯣꯏꯔꯒ ꯌꯥꯡꯀꯣꯛ ꯑꯗꯨꯗ ꯐꯖꯅ ꯍꯥꯞꯂꯒ ꯊꯝꯂꯦ꯫ ꯊꯝꯕꯥꯜꯖꯥꯎ ꯇꯥꯏꯔꯦꯜ ꯄꯨꯡꯐꯥꯏ ꯑꯗꯨꯕꯨ ꯄꯥꯏꯈꯠꯂꯒ ꯃꯆꯤꯟꯗꯒꯤ ꯂꯥꯏꯔꯣꯟ ꯀꯌꯥ ꯑꯃꯒ ꯑꯃꯨꯛ ꯁꯣꯜꯂꯒ ꯑꯔꯣꯏꯕ ꯑꯣꯏꯅ ꯂꯝꯉꯥꯟꯕꯒꯤ ꯃꯀꯣꯛꯇꯨꯗ ꯑꯍꯨꯝꯂꯛ ꯀꯜꯂꯤ꯫ ꯃꯗꯨ ꯍꯦꯛ ꯀꯟꯕꯒ ꯂꯝꯉꯥꯟꯕ ꯒ꯭ꯌꯥꯟ ꯃꯥꯡꯈ꯭ꯔꯦ꯫ ꯃꯇꯧꯗꯨ ꯎꯕꯗ ꯃꯃꯥꯟꯅꯕꯁꯤꯡ ꯑꯃꯗꯤ ꯂꯝꯉꯥꯟꯕꯒꯤ ꯃꯃꯥ ꯃꯄꯥ ꯄꯥꯈꯠꯂꯦ꯫ ꯊꯝꯕꯥꯜꯖꯥꯎ ꯃꯈꯣꯏꯅ ꯄꯥꯈꯠꯂꯦ ꯈꯪꯂꯗꯨꯅ ꯊꯝꯕꯥꯜꯖꯥꯎꯅ ꯑꯁꯨꯝꯅ ꯍꯥꯏꯔꯛꯏ, "ꯀꯩꯁꯨꯝ ꯇꯧꯔꯣꯏ, ꯀꯩꯁꯨꯝ ꯇꯧꯔꯣꯏ꯫ ꯉꯥꯏꯍꯥꯛ ꯂꯩꯔꯒ ꯒ꯭ꯌꯥꯟ ꯇꯥꯔꯛꯀꯅꯤ꯫ ꯄꯥꯈꯠꯈꯤꯅꯨ꯫ ꯑꯗꯨꯗꯤ ꯑꯩ ꯂꯥꯏꯒꯤ ꯆꯥꯛꯊꯥꯛꯁꯦ ꯑꯃꯨꯛꯇ ꯊꯥꯔꯨꯈꯤꯒꯦ꯫ ꯅꯈꯣꯏ ꯂꯩꯔꯝꯃꯨ꯫" ꯋꯥꯍꯩꯁꯤ ꯍꯥꯏꯔꯝꯃꯒ ꯃꯥꯏꯕ ꯊꯝꯕꯥꯜꯖꯥꯎ ꯂꯥꯏꯒꯤ ꯆꯥꯛꯊꯥꯛ ꯊꯥꯕ ꯊꯣꯛꯈꯤ꯫ ꯉꯥꯏꯍꯥꯛ ꯂꯩꯔꯒ ꯂꯝꯉꯥꯟꯕ ꯒ꯭ꯌꯥꯟ ꯇꯥꯔꯛꯑꯦ꯫ ꯅꯤꯡꯊꯦꯝꯅ, "ꯃꯇꯥꯎ, ꯅꯪ ꯀꯩꯁꯨꯝ ꯇꯧꯗ꯭ꯔꯕꯔꯥ?" ꯂꯝꯉꯥꯟꯕ ꯏꯉꯛ ꯉꯛꯅ ꯈꯨꯝꯂꯛꯏ, "ꯃꯇꯥꯎ, ꯑꯩꯕꯨ ꯀꯩꯗꯧꯔꯒꯦ?" ꯂꯝꯉꯥꯟꯕꯗꯤ ꯊꯣꯛꯈ꯭ꯔꯤꯕ ꯊꯧꯗꯣꯛꯁꯤꯡ ꯑꯗꯨ ꯀꯔꯤꯃꯠꯇ ꯈꯪꯕ ꯅꯠꯇꯦ꯫ ꯃꯉꯣꯟꯗ ꯐꯠꯇꯕ ꯂꯥꯏ ꯑꯗꯨꯅ ꯆꯪꯂꯒ ꯁꯥꯟꯅꯔꯝꯕ ꯈꯛꯇꯅꯤ꯫ ꯂꯝꯉꯥꯟꯕꯒꯤ ꯃꯃꯥꯅ ꯊꯣꯛꯈ꯭ꯔꯤꯕ ꯊꯧꯗꯣꯛꯁꯤꯡ ꯑꯗꯨ ꯃꯆꯥꯅꯨꯄꯥꯗ ꯐꯖꯅ ꯂꯤꯔꯦ꯫ ꯑꯁꯨꯝ ꯋꯥꯔꯤ ꯁꯥꯔꯤꯉꯩꯗ ꯃꯥꯏꯕ ꯊꯝꯕꯥꯜꯖꯥꯎ ꯀꯥ ꯑꯗꯨꯗ ꯆꯪꯂꯛꯏ꯫ ꯂꯝꯉꯥꯟꯕꯒꯤ ꯃꯄꯥꯅ, "ꯑꯣꯖꯥ ꯃꯥꯏꯕ, ꯑꯩꯒꯤ ꯏꯆꯥꯁꯦ ꯀꯔꯤꯁꯨ ꯇꯧꯔꯔꯣꯏꯗꯕꯔꯥ?" ꯊꯝꯕꯥꯜꯖꯥꯎꯅ, "ꯀꯔꯤꯁꯨ ꯇꯧꯔꯔꯣꯏ, ꯑꯗꯨꯕꯨ ꯑꯉꯥꯡꯁꯥ, ꯑꯩ ꯋꯥ ꯈꯔ ꯍꯥꯏꯒꯦ꯫ ꯅꯈꯣꯏꯅ ꯅꯨꯃꯤꯗꯥꯡ ꯑꯃꯝ ꯑꯊꯦꯡ ꯆꯠꯄ ꯃꯇꯝꯗ ꯃꯩꯈꯦꯠ ꯑꯃꯗꯤ ꯄꯨ꯫ ꯃꯗꯨ ꯌꯥꯎꯔꯕꯗꯤ ꯅꯈꯣꯏꯗ ꯐꯠꯇꯕ ꯂꯥꯏꯅ ꯀꯔꯤꯁꯨ ꯇꯧꯔꯛꯑꯣꯏ꯫ ꯑꯗꯨꯒ ꯑꯃꯅ, ꯅꯈꯣꯏꯅ ꯂꯥꯏ ꯊꯥꯖꯗꯕꯗꯣ ꯇꯧꯒꯅꯨ꯫ ꯂꯥꯏꯁꯦ ꯂꯩꯕ꯭ꯔꯥ ꯍꯥꯏꯔꯕꯁꯨ ꯂꯩꯇꯕꯅꯤ, ꯑꯗꯨꯒ ꯂꯩꯇꯕ꯭ꯔꯥ ꯍꯥꯏꯔꯁꯨ ꯍꯦꯛꯇꯃꯛ ꯂꯩꯕꯅꯤ꯫ ꯑꯗꯨꯅ ꯅꯈꯣꯏ ꯍꯩꯅ ꯁꯤꯡꯅꯗꯤ ꯆꯠꯂꯨ꯫ ꯑꯩꯈꯣꯏꯅ ꯃꯈꯣꯏꯗ ꯀꯥꯏꯔꯨꯗ꯭ꯔꯕꯗꯤ ꯃꯈꯣꯏꯁꯨ ꯑꯩꯈꯣꯏꯗ ꯀꯔꯤꯁꯨ ꯇꯧꯔꯛꯑꯣꯏ꯫ ꯐꯔꯦ, ꯑꯗꯨꯗꯤ ꯑꯩ ꯑꯃꯨꯛ ꯍꯟꯅꯕ ꯇꯧꯔꯒꯦ꯫" ꯂꯝꯉꯥꯟꯕꯒꯤ ꯃꯄꯥꯅ, "ꯑꯣꯖꯥ ꯃꯥꯏꯕ, ꯁꯦꯜ ꯈꯔꯗꯤ ꯄꯨꯕꯤꯈꯣ꯫ ꯌꯥꯝꯗꯤ ꯌꯥꯝꯗꯔꯦ, ꯂꯨꯄꯥ 500ꯁꯦ ꯄꯥꯏꯕꯤꯈꯔꯣ꯫" ꯊꯝꯕꯥꯜꯖꯥꯎꯅ, "ꯌꯥꯔꯦ, ꯌꯥꯔꯦ, ꯌꯥꯝꯃꯟꯈꯔꯦ" ꯍꯥꯏꯗꯨꯅ ꯁꯦꯜ ꯑꯗꯨ ꯂꯧꯁꯤꯜꯂꯤ꯫ ꯑꯗꯨꯒ ꯍꯥꯏꯔꯛꯏ, "ꯐꯔꯦ, ꯑꯗꯨꯗꯤ ꯅꯈꯣꯏ ꯂꯩꯍꯧꯈꯣꯀꯣ, ꯑꯩ ꯍꯜꯂꯒꯦ꯫" ꯂꯝꯉꯥꯟꯕꯒꯤ ꯃꯄꯥꯅ, "ꯐꯒꯅꯤ, ꯑꯩ ꯀꯣꯟꯗꯣꯡ ꯐꯥꯎ ꯊꯤꯟꯗꯣꯛꯆꯒꯦ꯫" ꯑꯁꯤ ꯍꯥꯏꯗꯨꯅ ꯃꯥꯏꯕ ꯊꯝꯕꯥꯜꯖꯥꯎꯒ ꯂꯝꯉꯥꯟꯕꯒꯤ ꯃꯄꯥꯒ ꯊꯣꯛꯈ꯭ꯔꯦ꯫ ꯃꯇꯥꯡ ꯑꯁꯤꯗ ꯇꯥꯍꯟꯖꯔꯤꯕ ꯋꯥꯔꯤ ꯑꯁꯤ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫